ꯂꯩꯅꯝꯁꯨ ꯌꯦꯟꯗ꯭ꯔꯦ, ꯂꯩꯁꯛꯁꯨ ꯂꯣꯠꯈ꯭ꯔꯦ꯫ ꯑꯍꯤꯡ ꯃꯃꯩ ꯑꯃꯗ ꯂꯩꯌꯣꯟ ꯀꯪꯈ꯭ꯔꯕ ꯂꯩꯍꯥꯎꯒꯨꯝ, ꯂꯩꯅꯥ ꯂꯛꯇ ꯂꯣꯠꯂꯤꯕ ꯈꯪꯗꯦ ꯃꯤꯄꯥꯏꯔꯤꯕ ꯍꯥꯏꯗꯨꯔꯥ? ꯇꯝꯊꯤꯕ ꯁꯪꯁꯥꯔ ꯂꯩꯀꯣꯜꯗ ꯂꯩꯁꯥ ꯇꯝꯅꯤꯡꯗꯕ꯭ꯔꯥ ꯃꯥꯂꯤꯀꯥ? ꯂꯣꯠꯂꯤ ꯂꯩꯅꯥ ꯂꯛꯇ ꯋꯥꯔꯤ ꯁꯤꯡꯕꯨꯜ ꯀꯣꯟꯗꯨꯅ꯫ ꯍꯧꯈꯤꯕ ꯄꯨꯟꯁꯤꯒꯤ ꯂꯃꯥꯏꯅꯤ꯫ ꯃꯩꯔꯥꯕ ꯑꯦꯛꯁꯄꯦꯜ ꯇꯧꯒꯗꯧꯔꯦ ꯇꯥꯕꯗ ꯂꯥꯏꯖ ꯀꯣꯏꯆꯦꯟ ꯆꯦꯟꯗꯨꯅ ꯑꯣꯖꯥꯁꯤꯡꯗ ꯍꯥꯏꯖꯔꯤ꯫ ꯃꯥꯅ ꯂꯥꯟꯕꯅꯤ ꯍꯥꯏꯗꯨꯅ ꯐꯅ ꯀꯟꯅ ꯇꯥꯛꯂꯕꯁꯨ ꯃꯤꯌꯥꯝ ꯃꯃꯥꯡꯗ ꯑꯗꯨꯝꯅ ꯇꯧꯔꯝꯕ ꯑꯗꯨꯗꯗꯤ ꯀꯅꯥꯅꯁꯨ ꯃꯤꯆꯪ ꯆꯪꯂꯨꯕ ꯌꯥꯈꯤꯗ꯭ꯔꯦ꯫ ꯁꯅꯥ ꯏꯕꯦꯝꯃꯅ ꯉꯁꯥꯏꯗꯒꯤ ꯀꯣꯏꯆꯦꯟ ꯆꯦꯜꯂꯤꯗꯨ ꯌꯦꯡꯂꯝꯂꯒ ꯔꯣꯕꯔꯠ ꯃꯣꯅꯥꯗ ꯁꯥꯎꯅ ꯌꯦꯡꯂꯛꯏ꯫ "ꯅꯨꯄꯥꯗꯣ ꯌꯦꯡꯂ ꯌꯦꯡꯂ ꯀꯣꯏꯕ ꯀꯩꯗꯧꯒꯦ ꯅꯪꯕꯣ? ꯐꯠꯇꯕꯅ ꯅꯪꯒꯤ ꯅꯨꯄꯥꯗꯨꯅ ꯐꯠꯇ꯭ꯔꯒ ꯍꯧꯖꯤꯛ ꯗꯁꯥꯅ ꯑꯩꯈꯣꯏꯗ ꯇꯥꯔꯦꯗꯅ꯫ ꯌꯦꯡꯉꯨ, ꯂꯤꯌꯣꯒ ꯁꯤꯝ ꯅꯤꯄꯥꯟ ꯁꯦꯒꯥꯏꯔꯤꯁꯦ, ꯅꯃꯤꯠꯇꯨ ꯄꯦꯟꯅ ꯌꯦꯡꯉꯨ꯫" ꯃꯣꯅꯥꯗꯣ ꯉꯔꯥꯡꯗꯒꯤ ꯀꯞꯄꯗ ꯃꯃꯤꯠꯀ ꯄꯣꯝꯂꯕꯅꯤ꯫ ꯔꯣꯕꯔꯠꯀꯤ ꯋꯥꯍꯩꯗꯨꯗ ꯂꯤꯌꯣꯗ ꯀꯤꯔꯨꯞ ꯀꯤꯔꯨꯞ ꯌꯦꯡꯂꯛꯏ꯫ ꯃꯇꯧꯗꯨꯗ ꯂꯤꯌꯣ ꯀꯩꯁꯨ ꯈꯜꯂꯨꯅꯨ ꯍꯥꯏꯕꯒꯨꯝ ꯃꯀꯣꯛꯇꯣ ꯇꯞꯅ ꯍꯥꯏ꯫ ꯍꯥꯏꯅ ꯍꯥꯏꯅ ꯅꯥꯀꯟꯗꯒꯤ ꯂꯤꯟꯗꯥꯅ ꯑꯃꯨꯛ ꯆꯩꯁꯤꯜꯂꯛꯏ꯫ "ꯀꯣꯏꯈꯣ ꯅꯨꯄꯥꯗꯣ, ꯇꯥꯟꯅ ꯇꯥꯟꯅꯗꯅ ꯊꯦꯡꯕꯁꯨ꯫ ꯅꯤꯁꯥ ꯆꯥꯕ ꯅꯨꯄꯥ ꯐꯥꯎ ꯐꯅꯤꯡꯂꯗꯤ ꯐꯔꯛꯏ꯫ ꯂꯥꯏꯔꯕ ꯅꯨꯄꯥꯅ ꯏꯅꯥꯛ ꯈꯨꯜꯂꯛꯏ꯫ ꯑꯗꯨꯕꯨ ꯅꯨꯄꯤꯗ ꯆꯣꯞꯄ ꯅꯨꯄꯥꯁꯤ ꯂꯥꯌꯦꯡꯅꯕ ꯍꯤꯗꯥꯛ ꯂꯩꯇꯦꯁꯦ ꯅꯁꯥꯅ ꯈꯪꯖꯗ꯭ꯔꯗꯤ ꯀꯞꯄꯣ ꯄꯦꯟꯅ꯫ ꯅꯨꯄꯥꯕꯨ ꯑꯐꯪꯕ ꯑꯃ ꯀꯣꯏꯕ꯭ꯔꯥ? ꯅꯃꯤꯠꯇꯣ ꯌꯦꯡꯂ ꯌꯦꯡꯂ ꯀꯣꯏꯕ ꯀꯩꯗꯧꯒꯦ ꯅꯪ?" ꯃꯣꯅꯥꯒꯤ ꯃꯇꯧꯗꯨꯗ ꯅꯨꯡꯉꯥꯏꯇ꯭ꯔꯗꯨꯅ ꯇꯣꯟꯅ ꯇꯞꯅ ꯈꯨꯝꯂꯛꯏ꯫ "ꯇꯣꯛꯑꯣ ꯂꯤꯟꯗꯥ, ꯉꯥꯡꯕꯤꯔꯨꯔꯅꯨ꯫ ꯁꯅꯥ ꯁꯣꯛꯄꯗꯒꯤ ꯃꯊ꯭ꯋꯥꯏ ꯅꯨꯡꯉꯥꯏꯇ ꯅꯨꯡꯉꯥꯏꯇ ꯂꯩꯔꯤꯕꯅꯤ꯫ ꯅꯨꯄꯥꯒꯤ ꯋꯥꯗꯨꯗꯤ ꯃꯥꯁꯨ ꯈꯪꯗꯕꯅꯤ꯫ ꯅꯨꯄꯥꯁꯤꯡꯁꯦ ꯀꯣꯏꯅꯗ꯭ꯔꯤꯉꯩꯒꯤꯅꯦ ꯇꯥꯠ ꯃꯌꯥꯝꯗꯨꯗ ꯑꯩꯈꯣꯏꯗꯤ ꯏꯆꯝ ꯆꯝꯕꯅꯤꯅ ꯊꯥꯖꯔꯨꯕꯅꯤ꯫ ꯅꯨꯄꯥꯁꯦ ꯃꯃꯥꯏ ꯇꯔꯥ ꯂꯣꯡꯕ ꯃꯍꯤꯛ ꯑꯣꯏꯔꯝꯒꯅꯤ ꯍꯥꯏꯗꯤ ꯀꯅꯥꯅ ꯈꯪꯂꯨꯅꯤ? ꯃꯣꯅꯥꯗ ꯅꯠꯇꯦ, ꯅꯪꯁꯨꯅꯤ ꯌꯦꯡꯉꯨ꯫ ꯍꯧꯔꯛꯄꯗꯗꯤ ꯐꯅ ꯅꯣꯔꯃꯦꯜ ꯑꯣꯏꯈꯤꯒꯨꯝ ꯇꯧꯕꯅꯤ꯫ ꯍꯧꯖꯤꯛꯇꯤ ꯀꯔꯤ ꯁꯥꯔꯒꯦ ꯌꯦꯡꯉꯨ꯫ ꯏꯂꯦꯛꯁꯟꯅ ꯁꯣꯁꯇꯤ ꯁꯣꯜꯂꯛꯄ ꯅꯨꯄꯥ ꯑꯣꯏꯔꯝꯃꯤꯁꯤꯅꯤ꯫" ꯔꯣꯕꯔꯠ ꯃꯃꯤꯠ ꯐꯩꯔꯞ ꯌꯦꯡꯂꯛꯏ꯫ "ꯅꯪꯒꯤ ꯁꯥꯕ ꯂꯣꯏꯍꯧꯗꯕ ꯔꯣꯕꯣꯠ ꯃꯥꯟꯕ ꯄꯥꯏꯈꯣꯝꯕ ꯍꯥꯏꯕ ꯅꯨꯄꯥꯁꯤꯒ ꯑꯩꯒꯒꯗꯤ ꯆꯥꯡꯗꯝꯅꯔꯛꯀꯅꯨ꯫ ꯚꯣꯠꯇ ꯆꯣꯞꯄꯒ ꯅꯨꯄꯤꯗ ꯆꯣꯞꯄꯒ ꯌꯥꯝ ꯈꯦꯠꯅꯩ꯫" ꯑꯋꯥꯏ ꯑꯈꯨꯝ ꯇꯧꯗꯨꯅ ꯈꯠꯅꯒꯦ ꯇꯧꯕꯅꯤ꯫ ꯑꯗꯨꯕꯨ ꯉꯁꯥꯏꯗꯒꯤ ꯀꯣꯏꯆꯦꯟ ꯆꯦꯜꯂꯝꯕ ꯂꯥꯏꯖꯗꯣ ꯃꯈꯣꯏꯅ ꯐꯝꯂꯤꯕ ꯑꯗꯣꯝꯗ ꯄ꯭ꯔꯞ ꯄ꯭ꯔꯞ ꯆꯦꯟꯁꯤꯜꯂꯛꯂꯒ ꯍꯥꯏꯔꯛꯏ, "ꯗꯥ ꯂꯤꯌꯣ, ꯌꯥꯝꯕꯨꯡꯗꯤ?" ꯂꯤꯌꯣ ꯇꯞꯅ, "ꯀꯥꯗ ꯊꯣꯡ ꯂꯣꯟꯁꯤꯜꯂꯒ ꯂꯩꯍꯧꯕꯅꯤ꯫ ꯌꯨꯅꯤꯚꯔꯁꯤꯇꯤ ꯆꯠꯁꯦꯒ ꯌꯥꯗꯦ꯫ ꯉꯔꯥꯡꯗꯒꯤ ꯆꯥꯛꯀ ꯆꯥꯎ ꯌꯥꯗꯦ꯫" ꯁꯅꯥ ꯏꯕꯦꯝꯃ ꯑꯅꯤꯔꯛ ꯁꯨꯅ ꯍꯪꯂꯝꯗ꯭ꯔꯦ꯫ ꯃꯃꯥꯏꯗꯨ ꯁꯠ ꯂꯩꯊꯣꯛꯂꯒ ꯇꯣꯛ ꯇꯣꯛ ꯑꯃꯗ ꯐꯠ ꯇꯣꯡꯈꯠꯈꯤ꯫ ꯃꯣꯅꯥꯗꯤ ꯄꯪꯀꯞꯇ ꯀꯞꯂꯕꯅꯤ, ꯃꯥꯅ ꯃꯔꯝ ꯑꯣꯏꯔꯒ ꯁꯅꯥ ꯏꯕꯦꯝꯃ ꯁꯣꯛꯈꯤꯕꯗꯣ ꯈꯜꯂꯨꯕꯗ꯫ ꯑꯃꯔꯣꯝꯗ ꯂꯤꯌꯣꯕꯨꯁꯨ ꯌꯦꯡꯂꯛꯏ꯫ ꯃꯃꯤꯠ ꯃꯤꯠꯄꯥꯟ ꯑꯗꯨꯗ ꯑꯁꯣꯛꯄꯒꯤ ꯗꯥꯛꯐꯝ ꯁꯥꯡꯅ ꯇꯥꯔꯤꯕꯗꯣ, ꯃꯗꯨ ꯎꯕꯗ ꯋꯥꯈꯜꯗꯨ ꯍꯦꯟꯅ ꯁꯣꯛꯂꯦ꯫ ꯀꯤꯔꯨꯞ ꯀꯤꯔꯨꯞ ꯌꯦꯡꯂꯝꯂꯒ ꯐꯨꯛ ꯍꯧꯒꯠꯇꯨꯅ ꯃꯥꯏꯀꯩ ꯑꯃꯗ ꯆꯠꯈ꯭ꯔꯦ꯫ ꯇꯣꯟꯁꯨ ꯔꯣꯕꯔꯠꯇ ꯐꯩꯔꯞ ꯌꯦꯡꯂꯝꯂꯒ ꯃꯣꯅꯥꯒꯤ ꯃꯇꯨꯡ ꯏꯟꯅꯈꯤ꯫ ꯉꯥꯏꯍꯥꯛꯀꯤ ꯃꯇꯨꯡ ꯃꯩꯔꯥꯕꯒꯤ ꯂꯩꯐꯝ ꯌꯧꯔꯦ꯫ ꯁꯅꯥ ꯏꯕꯦꯝꯃ ꯒꯥꯔꯤꯗꯒꯤ ꯐꯟ ꯆꯣꯡꯊꯔꯒ ꯄ꯭ꯔꯞ ꯄ꯭ꯔꯞ ꯆꯦꯟꯁꯤꯜꯂꯛꯏ꯫ ꯅꯣꯡꯖꯨ ꯊꯥꯒꯤ ꯃꯔꯩ ꯀꯟꯕ ꯅꯣꯡꯅ ꯃꯁꯥꯗꯨꯁꯨ ꯆꯣꯠꯁꯤꯟꯕ ꯍꯧꯔꯛꯂꯕꯅꯤ꯫ ꯕꯤꯜꯗꯤꯡ ꯑꯗꯨꯒꯤ ꯊꯣꯡꯖꯤꯜꯗ ꯉꯥꯏꯍꯥꯛ ꯂꯦꯞꯄꯤ꯫ ꯌꯨꯝ ꯑꯗꯨꯒꯤ ꯗꯣꯔ ꯂꯣꯛ ꯄꯥꯁꯀꯣꯗꯇꯤ ꯈꯪꯉꯤ, ꯑꯗꯨꯕꯨ ꯅꯝꯗꯦ ꯁꯅꯥ ꯏꯕꯦꯝꯃ꯫ ꯉꯥꯏꯍꯥꯛ ꯂꯦꯞꯂꯝꯂꯒ ꯀꯣꯂꯤꯡ ꯕꯦꯜꯗꯣ ꯑꯃꯨꯛꯇꯪ ꯈꯤꯡꯉꯤ꯫ ꯐꯅ ꯀꯨꯏꯅ ꯍꯥꯡꯂꯛꯇꯦ꯫ ꯃꯤꯀꯨꯞ ꯈꯔ ꯀꯥꯟꯅꯔꯒ ꯑꯃꯨꯛꯁꯨ ꯇꯞꯅ ꯈꯤꯡꯉꯤ꯫ ꯂꯥꯏꯕꯛꯅ ꯐꯕꯕꯨ ꯑꯣꯏꯔꯤꯕ꯭ꯔꯥ, ꯍꯟꯗꯛꯃꯨꯛꯇꯤ ꯊꯣꯡꯗꯣ ꯈꯪꯍꯥꯡ ꯍꯥꯡꯂꯛꯏ꯫ ꯃꯩꯔꯥꯕ ꯁꯨꯒꯠꯇꯨꯅ ꯆꯩꯒꯦ ꯈꯟꯅ ꯆꯤꯝꯕꯥꯜꯗꯨ ꯀꯥꯡꯂꯛꯄꯅꯤ꯫ ꯑꯗꯨꯕꯨ ꯅꯣꯡꯅ ꯃꯀꯨꯞ ꯃꯀꯨꯞ ꯆꯣꯠꯍꯜꯂꯕ ꯁꯝꯂꯥꯡ ꯃꯔꯛꯇꯒꯤ ꯃꯥꯕꯨ ꯂꯨꯔꯛꯅ ꯌꯦꯡꯂꯒ ꯊꯣꯠꯂꯕ ꯈꯨꯠꯁꯥ ꯑꯅꯤꯗꯨꯅ ꯇꯧꯐꯝ ꯈꯪꯗꯅ ꯀꯣꯟꯁꯤꯜꯂꯤꯕ ꯂꯥꯏꯔꯤꯛ ꯑꯅꯤ ꯑꯍꯨꯝ, ꯁꯪꯗꯅ ꯉꯥꯡꯕ ꯆꯤꯝꯕꯥꯜ ꯑꯗꯨꯅ ꯋꯥ ꯑꯃ ꯍꯥꯏꯅꯤꯡꯕꯒꯨꯝ ꯑꯃꯨꯛ ꯎꯝꯁꯤꯟ ꯑꯃꯨꯛꯅ ꯀꯥꯡꯂꯞ ꯇꯧꯗꯨꯅ ꯊꯣꯡꯖꯤꯜ ꯋꯥꯡꯃꯗ ꯂꯦꯞꯂꯝꯕ ꯁꯅꯥ ꯏꯕꯦꯝꯃ ꯎꯕꯗ ꯃꯥꯏꯊꯣꯡꯒꯤ ꯑꯁꯥꯎꯕꯗꯣ ꯁ꯭ꯋꯥꯏ ꯃꯥꯡꯈꯤ꯫ ꯋꯥꯗꯤ ꯉꯥꯡꯗ ꯊꯣꯡꯖꯤꯟꯗ ꯂꯦꯞꯁꯤꯜꯂꯝꯕꯗꯣ ꯈꯔ ꯍꯟꯗꯣꯛꯇꯨꯅ ꯂꯦꯞꯄꯤ꯫ ꯂꯥꯏꯖꯒꯤ ꯆꯪꯐꯝ ꯄꯤꯕꯒꯨꯝ ꯃꯇꯧꯗꯨꯗ ꯅꯨꯄꯤꯗꯨꯁꯨ ꯅꯪꯍꯧꯔꯣꯏꯗꯒꯨꯝꯅ ꯄ꯭ꯔꯞ ꯄ꯭ꯔꯞ ꯆꯪꯁꯤꯜꯂꯤ꯫ ꯃꯩꯔꯥꯕ ꯊꯣꯡꯗꯣ ꯑꯃꯨꯛ ꯂꯣꯟꯁꯤꯜꯂꯝꯂꯒ ꯁꯣꯐꯥ ꯂꯩꯔꯤꯕ ꯑꯗꯣꯝꯗ ꯆꯪꯁꯤꯟꯈ꯭ꯔꯦ꯫ ꯇꯞꯅ ꯐꯝꯊꯗꯨꯅ ꯅꯥꯀꯟꯗ ꯌꯥꯜꯂꯤꯕ ꯇꯥꯋꯦꯜ ꯑꯗꯣ ꯂꯥꯝꯃꯤ꯫ ꯋꯥꯗꯤ ꯉꯥꯡꯗ ꯃꯈꯨꯠꯅ ꯉꯥꯏꯍꯥꯛ ꯄꯨꯗꯨꯅ ꯂꯩ꯫ ꯃꯇꯧꯗꯨ ꯌꯦꯡꯂꯝꯂꯒ ꯁꯅꯥ ꯏꯕꯦꯝꯃꯁꯨ ꯇꯞꯅ ꯇꯞꯅ ꯆꯪꯁꯤꯜꯂꯛꯂꯦ꯫ ꯃꯥꯌꯣꯛꯅꯕ ꯁꯣꯐꯥ ꯑꯗꯣꯝꯗ ꯐꯝꯈꯤꯗꯧ ꯃꯥꯜꯂꯨꯕꯅꯤ꯫ ꯑꯗꯨꯕꯨ ꯃꯩꯔꯥꯕꯒꯤ ꯅꯥꯛꯇ ꯌꯥꯝꯅ ꯅꯛꯅ ꯐꯝꯊꯔꯛꯏ꯫ ꯑꯅꯤꯗꯨ ꯋꯥ ꯉꯥꯡꯅꯗꯦ꯫ ꯐꯅ ꯀꯨꯏꯅ ꯇꯨꯃꯤꯟ ꯇꯨꯃꯤꯟ ꯂꯩꯅꯩ꯫ ꯃꯈꯨꯠꯇ ꯀꯣꯜꯂꯛꯄ ꯂꯥꯏꯔꯤꯛꯁꯤꯡꯗꯣ ꯅꯥꯀꯜꯗ ꯇꯞꯅ ꯊꯝꯈ꯭ꯔꯒ ꯁꯅꯥ ꯏꯕꯦꯝꯃ ꯆꯤꯝꯕꯥꯜ ꯀꯥꯡꯂꯛꯏ꯫ "ꯌꯥꯝꯕꯨꯡꯒꯤ ꯂꯥꯏꯔꯤꯛ ꯑꯣꯏꯔ ꯃꯥꯜꯂꯦ꯫ ꯁꯥꯔ ꯔꯤꯁꯤꯅ ꯄꯤꯔꯛꯏ꯫" ꯃꯩꯔꯥꯕ ꯈꯨꯝꯂꯛꯇꯦ꯫ ꯂꯥꯏꯖꯁꯨ ꯃꯤꯀꯨꯞ ꯈꯔ ꯇꯨꯃꯤꯟ ꯂꯩꯔꯝꯂꯒ ꯏꯇꯞ ꯇꯞꯅ ꯍꯥꯏꯔꯛꯏ, "ꯂꯝ ꯍꯦꯜꯂꯤ ꯀꯩꯒꯤꯅꯣ? ꯃꯤꯗꯣ ꯁꯤꯔꯝꯂꯗꯤ ꯀꯝꯗꯧꯅꯤ?" "ꯃꯈꯨꯠ ꯈꯛꯇ ꯇꯛꯈꯥꯏꯔꯝꯕꯗꯨ ꯌꯥꯝ ꯅꯤꯡꯉꯝꯗ꯭ꯔꯤ ꯑꯩ꯫" ꯇꯞꯂꯞꯅ ꯑꯣꯏꯔꯁꯨ ꯋꯥꯎꯔꯤ ꯋꯥꯎꯔꯤ ꯈꯣꯡꯗꯣꯔꯛꯄ ꯈꯣꯟꯗꯨꯗ ꯅꯨꯄꯤꯗꯨ ꯆꯩꯒꯦ ꯇꯧꯕꯅꯤ꯫ ꯑꯗꯨꯕꯨ ꯉꯝꯗ꯭ꯔꯗꯨꯅ ꯁꯣꯔꯗꯨ ꯍꯣꯟꯊꯔꯒ ꯍꯥꯏꯔꯛꯏ, "ꯑꯣꯖꯥꯁꯤꯡꯗ ꯌꯥꯝꯕꯨꯡ ꯑꯦꯛꯁꯄꯦꯜ ꯇꯧꯕꯤꯒꯅꯨ ꯍꯥꯏꯕꯅꯤ꯫ ꯑꯩꯅ ꯉꯥꯡꯕ ꯀꯅꯥ ꯑꯃꯠꯇꯅ ꯇꯥꯕꯤꯗꯦ꯫" "ꯇꯧꯁꯅꯨ, ꯂꯥꯏꯔꯤꯛꯄꯨ ꯇꯝꯗ꯭ꯔꯁꯨ ꯌꯥꯏ꯫" "DUꯕꯨ ꯐꯥꯒꯤꯔꯅꯦ? ꯇꯝꯅꯤꯡꯂꯦꯅ ꯍꯦꯛꯇ ꯇꯝꯕ ꯐꯪꯕ ꯃꯐꯝꯂꯥ?" ꯍꯧꯖꯤꯛꯇꯗ ꯃꯩꯔꯥꯕ ꯅꯥꯀꯟꯗ ꯐꯝꯂꯤꯕ ꯅꯨꯄꯤꯗꯨꯗ ꯈꯪꯌꯦꯡ ꯌꯦꯡꯂꯛꯂꯒ ꯈꯨꯝꯃꯤ, "ꯅꯪꯗꯤ ꯐꯥꯒꯤꯔꯥ? ꯐꯨꯅꯤꯡꯉꯦꯅ ꯅꯪꯕꯨ ꯍꯦꯛꯇ ꯐꯨꯕ ꯌꯥꯕ꯭ꯔꯥ?" ꯂꯥꯏꯖ ꯆꯤꯝꯕꯥꯜ ꯈꯪꯎꯝ ꯎꯝꯁꯤꯜꯂꯤ꯫ ꯃꯗꯨ ꯍꯥꯏꯔꯝꯂꯒ ꯃꯩꯔꯥꯕ ꯃꯃꯥꯏꯗꯨ ꯅꯥꯀꯜ ꯑꯃꯗ ꯂꯩꯊꯣꯛꯇꯨꯅ ꯂꯩꯈ꯭ꯔꯦ꯫ ꯑꯅꯤꯗꯨꯒꯤ ꯃꯔꯛꯇ ꯂꯩꯅꯔꯤꯕ ꯇꯦꯟꯁꯟꯗꯣ ꯃꯩꯔꯥꯕꯅ ꯇꯨꯃꯤꯟ ꯂꯩꯁꯤꯟꯕ ꯉꯝꯂꯕꯁꯨ ꯅꯨꯄꯤꯗꯨꯅꯗꯤ ꯉꯝꯂꯛꯇ꯭ꯔꯦ꯫ ꯐꯝꯂꯝꯕꯗꯒꯤ ꯐꯨꯛ ꯍꯧꯒꯠꯇꯨꯅ ꯍꯥꯏꯔꯛꯏ, "ꯌꯥꯝꯕꯨꯡ ꯆꯥꯛ ꯆꯥꯗꯦ ꯍꯥꯏ, ꯑꯩ ꯀꯔꯤꯅꯣꯃ ꯁꯦꯝꯂꯝꯒꯦ꯫" ꯁꯤ ꯍꯥꯏꯔꯒ ꯅꯨꯄꯤꯗꯨ ꯆꯥꯛꯈꯨꯝꯗ ꯍꯣꯠꯇꯅ ꯆꯪꯁꯤꯟꯈ꯭ꯔꯦ꯫ ꯍꯧꯖꯤꯛꯇꯗ ꯃꯩꯔꯥꯕꯗꯣ ꯆꯦꯞꯊꯗꯨꯅ ꯌꯦꯡꯍꯧꯏ꯫ ꯃꯣꯃꯣꯟꯒꯁꯨ ꯅꯣꯛꯂꯛꯏ, ꯍꯔꯥꯎꯔꯤ ꯃꯥꯜꯂꯦ ꯇꯥꯟꯖꯥꯗꯨꯗ꯫ ꯅꯥꯀꯟꯗ ꯂꯩꯔꯤꯕ ꯃꯥꯒꯤ ꯐꯣꯟꯗꯨꯅ ꯉꯥꯏꯍꯥꯛꯇ ꯂꯦꯞꯇꯦ ꯈꯣꯡꯂꯤꯕ꯫ ꯄꯥꯏꯈꯣꯝꯕꯁꯨ ꯁꯔꯨ ꯇꯦꯛꯂꯦ, ꯄꯨꯟꯁꯤ ꯆꯨꯞꯄꯒꯤ ꯃꯈꯨꯠ ꯑꯗꯣ ꯁꯣꯏꯅꯥꯏꯒꯗꯧꯔꯦ ꯍꯥꯏꯗꯨꯅ ꯃꯌꯥꯝꯅ ꯒ꯭ꯔꯨꯞ ꯆꯥꯠꯇ ꯀꯣꯏꯂꯥꯎ ꯂꯥꯎꯔꯤꯕꯗꯣ ꯃꯋꯥ ꯂꯧꯕꯤꯗꯦ꯫ ꯃꯄꯥ ꯃꯃꯥ ꯑꯅꯤꯅ ꯗꯦꯜꯂꯤꯒꯤ ꯇꯤꯀꯦꯠ ꯀꯛꯇꯨꯅ ꯃꯅꯥꯛꯇ ꯂꯥꯛꯅꯕ ꯍꯣꯠꯅꯔꯤ꯫ ꯃꯆꯥ ꯑꯉꯥꯎꯕ ꯄꯣꯛꯂꯨꯕꯅ ꯃꯃꯥ ꯃꯄꯥ ꯑꯅꯤꯗꯣ ꯀꯦꯁ ꯀꯥꯒꯗꯧꯔꯤ꯫ ꯑꯗꯨꯕꯨ ꯃꯩꯔꯥꯕ ꯄꯨꯝꯅꯃꯛꯇꯨ ꯃꯥꯒꯤ ꯃꯊꯧ ꯅꯠꯇꯕꯒꯨꯝ ꯐꯣꯟꯗꯨ ꯁ꯭ꯋꯤꯆ ꯑꯣꯐ ꯇꯧꯁꯤꯜꯂꯝꯃꯒ ꯆꯥꯛꯈꯨꯝꯗ ꯄ꯭ꯔꯕꯞ ꯆꯪꯂꯛꯏ꯫ ꯍꯦꯛ ꯆꯪꯁꯤꯟꯗꯦ, ꯊꯣꯡꯖꯤꯜꯗ ꯂꯦꯞꯇꯨꯅ ꯅꯨꯄꯤꯗꯨꯅ ꯇꯧꯔꯤꯗꯨ ꯌꯦꯡꯂꯤ꯫ ꯑꯃꯗꯨꯁꯨ ꯊꯕꯛ ꯐꯕꯤꯒꯨꯝ, ꯌꯨꯝꯒꯤ ꯃꯧꯒꯨꯝ ꯐ꯭ꯔꯤꯖꯇ ꯂꯩꯔꯝꯕ ꯍꯩ ꯔꯥꯁꯤꯡꯗꯣ ꯀꯣꯟꯗꯨꯅ ꯄꯨꯊꯣꯔꯛꯂꯒ ꯇꯦꯕꯜꯗ ꯊꯝꯃꯤ꯫ ꯊꯣꯡꯖꯤꯜꯗ ꯃꯩꯔꯥꯕ ꯂꯦꯞꯂꯤꯕꯗꯨ ꯎꯕꯗ ꯋꯥꯁꯨ ꯇꯞꯅ ꯉꯥꯡꯂꯛꯏ꯫ "ꯌꯥꯝꯕꯣ, ꯐ꯭ꯔꯨꯠ ꯁꯥꯂꯗ ꯑꯣꯏꯅ ꯆꯥꯎꯀꯣ꯫ ꯑꯩ ꯆꯥꯛ ꯑꯦꯟꯁꯥꯡꯗꯤ ꯊꯣꯡꯕ ꯍꯩꯇꯦꯕ꯫ ꯍꯩꯔꯁꯨ ꯑꯩꯅ ꯊꯣꯡꯕꯗꯤ ꯆꯥꯕ ꯌꯥꯗꯕꯅꯤ꯫ ꯑꯗꯨꯅ ꯁꯥꯂꯗ ꯑꯣꯏꯅ ꯆꯥꯔꯣ꯫" ꯃꯩꯔꯥꯕ ꯈꯨꯝꯗꯦ꯫ ꯅꯨꯄꯤꯗꯨꯗ ꯆꯥꯒꯗꯧꯕ ꯃꯈꯩ ꯌꯦꯡꯂꯝꯂꯒ ꯄ꯭ꯔꯞ ꯄ꯭ꯔꯞ ꯆꯪꯁꯤꯜꯂꯛꯏ꯫ ꯁꯅꯥ ꯏꯕꯦꯝꯃꯁꯨ ꯐ꯭ꯔꯤꯖꯇꯒꯤ ꯀꯔꯤꯅꯣꯃ ꯂꯧꯊꯣꯛꯀꯦ ꯍꯥꯏꯗꯨꯅ ꯑꯣꯟꯁꯤꯟꯕꯅꯤ꯫ ꯑꯗꯨꯕꯨ ꯃꯩꯔꯥꯕ ꯅꯨꯄꯤꯗꯨꯒꯤ ꯈꯨꯗꯥꯡꯗꯣ ꯇꯥꯞ ꯄꯥꯏꯗꯨꯅ ꯃꯉꯣꯟꯗ ꯈꯪꯑꯣꯟ ꯑꯣꯟꯁꯤꯜꯍꯜꯂꯤ꯫ ꯃꯇꯧꯗꯨꯗ ꯅꯨꯄꯤꯗꯣ ꯃꯃꯤꯠ ꯂꯥꯎꯊꯣꯔꯛꯂꯦ꯫ ꯃꯥꯅ ꯌꯦꯡꯅ ꯌꯦꯡꯅ ꯅꯨꯄꯥꯗꯣ ꯃꯈꯨꯠꯇ ꯄꯥꯏꯔꯛꯄ ꯇꯥꯋꯦꯜ ꯑꯗꯨꯅ ꯂꯥꯏꯖꯒꯤ ꯃꯀꯣꯛ ꯑꯆꯣꯠꯄꯗꯣ ꯇꯩꯊꯣꯛꯂꯗꯨꯅ ꯍꯥꯏꯔꯛꯏ, "ꯁꯥꯇꯤꯟ ꯇꯨꯞꯄꯨ ꯌꯥꯗ꯭ꯔꯥ? ꯅꯪꯕꯨ ꯅꯥꯈꯤꯕꯗꯁꯨ ꯉꯥꯏꯔꯤ꯫" ꯃꯔꯩ ꯌꯦꯠꯂꯨꯗ꯭ꯔꯦ ꯅꯨꯄꯤꯗꯣ, ꯃꯃꯥꯏꯗꯨ ꯂꯩꯊꯣꯛꯇꯨꯅ ꯈꯨꯝꯂꯛꯏ, "ꯅꯪ ꯑꯦꯛꯁꯄꯦꯜ ꯇꯧꯅꯤ ꯍꯥꯏꯔꯒ ꯑꯩꯅ ꯑꯃꯨꯛ ꯁꯥꯇꯤꯟꯒꯤ ꯚꯥꯞ ꯇꯧꯈꯤꯗ꯭ꯔꯣ?" ꯃꯩꯔꯥꯕ ꯇꯞꯅ ꯅꯣꯛꯏ꯫ "ꯑꯩ ꯑꯦꯛꯁꯄꯦꯜ ꯇꯧꯔꯒ ꯅꯪꯅ ꯋꯥꯕꯤꯔꯤꯁꯤꯅ ꯀꯔꯤꯒꯤ?" ꯁꯅꯥ ꯏꯕꯦꯝꯃ ꯃꯃꯤꯠꯇꯣ ꯑꯣꯟꯈꯠꯇꯨꯅ ꯌꯦꯡꯂꯛꯏ꯫ "ꯄꯥꯏꯈꯣꯝꯕꯅ ꯑꯩ ꯐꯨꯔꯒ ꯌꯥꯝꯕꯨꯡꯅ ꯃꯤꯒꯤ ꯃꯈꯨꯠꯇ ꯈꯥꯏꯔꯤꯗꯨꯅ ꯀꯔꯤꯒꯤ?" ꯃꯩꯔꯥꯕ ꯆꯤꯝꯕꯥꯜꯗꯣ ꯈꯪꯎꯝ ꯎꯝꯁꯤꯜꯂꯤ꯫ ꯃꯤꯀꯨꯞ ꯈꯔ ꯂꯩꯔꯝꯂꯒ ꯍꯥꯏꯔꯛꯏ, "ꯑꯗꯨꯗꯤ ꯖꯁꯇꯤꯁ ꯄꯤꯕꯤꯕꯅꯤ, ꯅꯪꯒꯤ ꯑꯉꯥꯡꯕ ꯈꯖꯥꯏꯗꯨꯒꯤ ꯖꯁꯇꯤꯁ꯫" "ꯑꯩꯁꯨ ꯖꯁꯇꯤꯁ ꯄꯤꯕꯅꯤ, ꯌꯥꯝꯕꯨꯡꯒꯤ ꯖꯁꯇꯤꯁꯇꯣ, ꯑꯁꯦꯡꯕ ꯑꯆꯨꯝꯕꯅꯤ ꯍꯥꯏꯕꯒꯤ ꯖꯁꯇꯤꯁ꯫" "ꯖꯁꯇꯤꯁ ꯉꯥꯛꯇ ꯉꯥꯏꯔꯦ, ꯃꯔꯥꯜ ꯂꯩꯕ ꯑꯃꯠꯇ ꯂꯩꯇ꯭ꯔꯦ꯫" ꯂꯥꯏꯖ ꯈꯪꯅꯣꯛ ꯅꯣꯛꯊꯣꯔꯛꯏ꯫ ꯅꯣꯛꯂꯨꯔꯒ ꯍꯟꯖꯤꯜꯂꯛꯄꯗ ꯃꯊꯥ ꯁꯥꯔꯛꯏ꯫ "ꯄꯥꯏꯈꯣꯝꯕꯗꯨ ꯁꯔꯨ ꯂꯣꯏꯅ ꯇꯦꯛꯂꯦ, ꯃꯈꯨꯠꯇꯨ ꯁꯣꯏꯅꯥꯏꯔꯅꯤ ꯍꯥꯏ꯫" ꯃꯩꯔꯥꯕ ꯃꯊꯧꯗꯨ ꯂꯣꯏꯔꯗꯨꯅ ꯇꯥꯋꯦꯜꯗꯨ ꯐꯠ ꯂꯧꯊꯣꯛꯂꯒ ꯈꯨꯝꯂꯛꯏ, "ꯑꯗꯨ ꯌꯥꯝ ꯐꯔꯦ꯫ ꯄꯨꯂꯤꯁꯇ FIR ꯄꯥꯜꯂꯦ ꯍꯥꯏ, ꯀꯦꯁ ꯁꯣꯏꯗꯅ ꯇꯧꯔꯛꯂꯅꯤ꯫" ꯐꯛꯂꯥꯡꯗ ꯊꯦꯜꯂꯤꯕ ꯘꯔꯤꯗꯨꯗ ꯍꯥꯏꯐꯦꯠ ꯌꯦꯡꯂꯒ ꯍꯥꯏꯔꯛꯏ ꯃꯩꯔꯥꯕ, "ꯑꯗꯨꯒꯤ ꯅꯪꯅ ꯋꯥꯕꯤꯌꯨ ꯍꯥꯏꯗꯦ, ꯄꯥꯕꯨꯡꯅ ꯂꯣꯌꯔ ꯄꯨꯔꯛꯀꯅꯤ꯫" ꯂꯥꯏꯖ ꯃꯃꯥꯏꯗꯣ ꯅꯥꯀꯜ ꯑꯃꯗ ꯐꯠ ꯂꯩꯊꯣꯛꯇꯨꯅ ꯂꯩꯈ꯭ꯔꯦ꯫ ꯃꯇꯧꯗꯨꯗ ꯅꯨꯄꯤꯗꯣ ꯅꯨꯡꯉꯥꯏꯇ꯭ꯔꯦ ꯍꯥꯏꯕ ꯈꯪꯂꯦ꯫ ꯀꯥ ꯍꯦꯟꯅ ꯅꯛꯁꯤꯜꯂꯨꯕ ꯉꯝꯗ ꯃꯩꯔꯥꯕ ꯃꯈꯨꯠꯅ ꯂꯨꯈꯝꯗꯨꯗ ꯇꯞꯅ ꯄꯥꯏꯔꯝꯃꯤ꯫ ꯇꯥꯋꯦꯜꯗꯨ ꯁꯥꯒꯟꯗ ꯐꯠ ꯌꯥꯟꯁꯤꯜꯂꯝꯂꯒ ꯈꯨꯠ ꯑꯅꯤꯃꯛ ꯈꯣꯡꯒ꯭ꯔꯥꯎ ꯄꯣꯀꯦꯠꯇ ꯍꯨꯝꯖꯤꯜꯂꯒ ꯏꯇꯞ ꯇꯞꯅ ꯍꯥꯏꯔꯛꯏ, "ꯃꯤꯠꯅ ꯐꯥꯎꯕ ꯀꯟꯅ ꯌꯦꯡꯕ ꯄꯥꯝꯃꯨꯕ ꯅꯪꯒꯤ ꯃꯥꯏꯗ ꯃꯥꯅ ꯈꯨꯄꯥꯛꯅ ꯊꯥꯕꯗꯣ ꯑꯩ ꯅꯨꯡꯉꯥꯏꯇꯦ ꯁꯅꯥ꯫ ꯃꯈꯨꯠ ꯊꯨꯗꯦꯛꯂꯁꯨ ꯑꯩ ꯄꯦꯟꯗꯦ꯫ ꯍꯥꯠꯂ ꯐꯥꯎꯕꯗ ꯄꯦꯟꯒꯗꯕ ꯃꯥꯟꯗꯦ꯫ ꯑꯩꯒꯤ ꯋꯥꯍꯩꯅ, ꯑꯩꯒꯤ ꯏꯇꯧꯅ ꯏꯀꯥꯏꯗꯨꯅ ꯉꯥꯡꯒꯗꯕ ꯅꯪꯒꯤ ꯈꯖꯥꯏꯗ ꯃꯥꯒꯤ ꯈꯨꯄꯥꯛꯀꯤ ꯃꯃꯤꯅ ꯉꯥꯡꯍꯟꯈꯤꯕꯗꯣ ꯑꯩ ꯑꯍꯤꯡ ꯇꯨꯝꯕ ꯌꯥꯗꯦ ꯁꯅꯥ꯫" ꯇꯨꯡꯗ ꯂꯦꯞꯂꯒ ꯇꯧꯔꯛꯂꯤꯕ ꯆꯤꯔꯣꯜ ꯑꯗꯣ ꯇꯥꯕꯗ ꯁꯅꯥ ꯏꯕꯦꯝꯃꯒꯤ ꯊꯋꯥꯏꯗꯤ ꯍꯛꯆꯥꯡꯗꯒꯤ ꯃꯄꯥꯟꯗ ꯊꯣꯛꯈ꯭ꯔꯦ꯫ ꯃꯈꯨꯠꯇ ꯄꯥꯏꯔꯝꯕ ꯁꯦꯝ ꯀꯣꯝꯂꯥꯗꯣ ꯁꯠ ꯅꯥꯟꯊꯗꯨꯅ ꯂꯩꯃꯥꯏꯗ ꯀ꯭ꯔꯣꯡ ꯀ꯭ꯔꯣꯡ ꯑꯣꯟꯊꯈꯤ꯫ ꯌꯥꯏꯐꯕꯅ ꯃꯁꯥꯗ ꯈꯪꯄꯥꯏ ꯄꯥꯏꯔꯛꯄꯗ ꯃꯩꯔꯥꯕ ꯎꯏꯁꯤꯜꯂꯝꯕ ꯃꯤꯠꯇꯤ ꯐꯤꯡꯅ ꯄꯥꯡꯂꯛꯏ꯫ ꯑꯃꯨꯛꯁꯨ ꯋꯥꯈꯜ ꯑꯣꯏꯔꯝꯂꯦ꯫ ꯅꯨꯄꯥ ꯃꯆꯥꯗꯣ ꯇꯤꯡꯉꯛ ꯇꯤꯡꯉꯛ ꯍꯥꯏꯔꯛꯏ, "ꯀꯧꯕ ꯇꯥꯃꯟꯗꯕꯗꯨꯗ ꯏꯁꯥꯗ ꯄꯥꯏꯔꯒ ꯍꯧꯗꯣꯛꯄꯅꯤ꯫ ꯇꯨꯝꯊꯔꯨꯔꯕꯣ ꯌꯥꯝꯕꯣ?" ꯃꯩꯔꯥꯕ ꯁꯣꯔ ꯇꯞꯅ ꯍꯣꯟꯊꯩ꯫ "ꯀꯩꯗꯧꯔꯦ? ꯀꯔꯤ ꯄꯥꯎ ꯂꯩ?" ꯌꯥꯏꯐꯕ ꯆꯦ ꯑꯃ ꯄꯤꯔꯛꯂꯒ ꯃꯅꯨꯡꯒꯤ ꯋꯥꯔꯤꯗꯨ ꯁꯟꯗꯣꯛꯅ ꯇꯥꯛꯏ꯫ "ꯅꯟꯗꯔꯥꯖ ꯐꯥꯖꯤꯜꯂꯨꯕꯗꯨꯅ ꯃꯈꯣꯏ ꯃꯁꯦꯜ ꯄꯥꯎ ꯐꯥꯎꯅꯔꯒ ꯀꯨꯟꯖꯣꯁꯨ ꯂꯤꯞ ꯂꯧꯈ꯭ꯔꯦ꯫ ꯃꯅꯤꯄꯨꯔꯗ ꯁꯣꯏꯗꯅ ꯊꯣꯔꯛꯀꯗꯕ ꯃꯥꯜꯂꯦ꯫ ꯑꯗꯨꯒ ꯊꯣꯏꯕꯤꯁꯨ ꯉꯁꯤꯗꯒꯤ ꯗꯦ ꯕꯣꯔꯗꯤꯡꯗ ꯊꯥꯔꯦ꯫ ꯑꯣꯏꯔꯣꯝ ꯊꯪꯕꯒꯤ ꯒꯦꯠꯁꯤꯗꯅꯤ꯫ ꯌꯥꯝꯕꯨꯡ ꯇꯨꯝꯂꯤꯉꯩꯁꯤꯗ ꯌꯧꯁꯤꯜꯂꯛꯄꯅꯤ꯫ ꯑꯉꯥꯡꯗꯨ ꯌꯥꯝꯕꯨꯡꯒ ꯈꯪꯅꯕꯅꯤꯅ ꯊꯕꯛꯁꯤ ꯌꯥꯝꯕꯨꯡ ꯌꯥꯎꯗ꯭ꯔꯒꯗꯤ ꯃꯉꯝ ꯏꯁꯥꯟ ꯁꯥꯟꯒꯗꯕ ꯃꯥꯟꯗ꯭ꯔꯦ ꯍꯥꯏꯅꯔꯦ꯫" ꯃꯩꯔꯥꯕ ꯆꯦꯗꯣ ꯂꯧꯗꯨꯅ ꯍꯥꯏꯐꯦꯠ ꯌꯦꯡꯉꯤ꯫ ꯏꯟꯐꯣꯔꯃꯦꯁꯟꯁꯤꯡ ꯏꯔꯛꯂꯤꯕꯗꯣ ꯃꯨꯟꯅ ꯉꯥꯏꯍꯥꯛ ꯌꯦꯡꯂꯝꯃꯤ꯫ ꯆꯦꯒꯤ ꯃꯈꯥ ꯑꯣꯏꯔꯞ ꯊꯣꯏꯕꯤꯒꯤ ꯐꯣꯇꯣ ꯑꯃ ꯌꯥꯎꯔꯝꯃꯤ꯫ ꯃꯩꯔꯥꯕ ꯃꯣꯃꯣꯟ ꯅꯣꯛꯏ꯫ ꯐꯣꯇꯣꯗꯨꯗ ꯃꯈꯨꯠ ꯈꯨꯕꯤ ꯑꯗꯨꯅ ꯇꯞꯅ ꯇꯞꯅ ꯅꯥꯝꯗꯨꯅ ꯂꯩꯔꯤꯉꯩ ꯌꯥꯏꯐꯕꯅ ꯇꯞꯂꯞ ꯍꯥꯏꯔꯛꯏ, "ꯌꯥꯝꯕꯣ, ꯊꯣꯏꯕꯤꯗꯤ ꯊꯣꯛꯄꯨ ꯊꯣꯔꯛꯏ, ꯁꯨꯇꯤ ꯊꯥꯅꯔꯛꯄ ꯃꯥꯜꯂꯦ꯫" ꯋꯥꯍꯩꯗꯨꯗ ꯃꯩꯔꯥꯕꯁꯨ ꯊꯣꯡꯅꯥꯎꯗꯒꯤ ꯌꯦꯡꯊꯣꯛꯂꯨꯏ꯫ ꯑꯣꯖꯥ ꯅꯨꯄꯤ ꯑꯗꯨꯅ ꯑꯉꯥꯡꯁꯤꯡꯗꯣ ꯒꯦꯠꯇ ꯄꯔꯦꯡ ꯂꯦꯞꯍꯜꯂꯤ꯫ ꯃꯃꯥ ꯃꯄꯥ ꯂꯧꯕ ꯂꯥꯛꯄꯁꯤꯡꯗꯨ ꯎꯕꯗ ꯆꯨꯝꯅ ꯆꯨꯝꯅ ꯂꯦꯞꯂꯝꯕ ꯑꯉꯥꯡꯁꯤꯡꯗꯣ ꯍꯔꯥꯎ ꯍꯔꯥꯎ ꯆꯦꯟꯁꯤꯟꯅꯩ꯫ ꯁꯨꯇꯤ ꯃꯇꯝ ꯑꯣꯏꯕꯅ ꯍꯥꯟꯅꯅ ꯉꯥꯏꯗꯨꯅ ꯂꯩꯔꯝꯕ ꯃꯃꯥ ꯃꯄꯥꯁꯤꯡꯗꯨ ꯎꯕꯗ ꯑꯉꯥꯡ ꯐꯅꯌꯥꯝꯗꯤ ꯆꯠꯅꯈ꯭ꯔꯦ꯫ ꯊꯣꯏꯕꯤꯒꯤ ꯇꯨꯡꯗ ꯂꯩꯔꯝꯕ ꯑꯉꯥꯡꯁꯤꯡ ꯃꯥꯡ ꯊꯥꯗꯨꯅ ꯆꯠꯅꯈꯤ꯫ ꯃꯄꯥꯅ ꯂꯧꯕ ꯂꯥꯛꯄꯁꯨ ꯌꯥꯎꯔꯤ꯫ ꯃꯄꯥꯒꯤ ꯅꯥꯛꯇ ꯆꯦꯟꯁꯤꯟꯈꯤꯕ ꯑꯉꯥꯡꯁꯤꯡ ꯊꯣꯏꯕꯤꯅ ꯇꯥꯟꯅ ꯇꯥꯟꯅꯗꯨꯅ ꯌꯦꯡꯂꯤ꯫ ꯃꯃꯥꯅ ꯂꯧꯕ ꯂꯥꯛꯄꯁꯤꯡꯗꯨꯕꯨꯗꯤ ꯊꯣꯏꯕꯤꯅ ꯊꯣꯏꯅ ꯌꯦꯡꯁꯤꯟꯗꯦ꯫ ꯃꯥꯒꯤ ꯃꯇꯧꯗꯣ ꯂꯥꯞꯇꯛꯅ ꯌꯦꯡꯂꯤꯕ ꯃꯩꯔꯥꯕ ꯊꯣꯏꯕꯤꯒꯤ ꯋꯥꯈꯜ ꯈꯔꯗꯤ ꯈꯪꯕ ꯉꯝꯃꯤ꯫ ꯑꯉꯥꯡꯗꯨ ꯃꯄꯥ ꯅꯤꯡꯁꯤꯡꯂꯤ ꯍꯥꯏꯕ ꯆꯤꯟꯐꯥ ꯄꯣꯛꯈꯤꯗꯨꯅ ꯆꯩꯊꯥꯕꯗ ꯇꯞꯅ ꯍꯥꯏꯔꯛꯏ, "ꯆꯩꯊꯥꯕ, ꯒꯥꯔꯤꯁꯦ ꯈꯔ ꯆꯠꯈꯠꯂꯒ ꯈꯥꯝꯃꯨ, ꯑꯩ ꯍꯥꯟꯅ ꯀꯨꯝꯒꯦ꯫" ꯋꯥꯔꯤꯗꯨ ꯍꯥꯏꯔꯝꯂꯒ ꯃꯩꯔꯥꯕ ꯀꯨꯝꯊꯈ꯭ꯔꯦ꯫ ꯌꯥꯏꯐꯕꯗꯨ ꯃꯊꯥ ꯁꯥꯅ ꯌꯦꯡꯍꯧꯏ꯫ ꯑꯉꯥꯡꯗꯨ ꯂꯣꯟꯅ ꯁꯦꯟꯅꯔꯤꯕꯅꯤ, ꯑꯗꯨꯕꯨ ꯐꯣꯡꯅ ꯍꯦꯛꯇ ꯀꯨꯝꯈꯤꯕꯗꯨꯗ ꯃꯥꯗꯤ ꯅꯨꯡꯁꯥ ꯊꯤꯔꯦ꯫ ꯍꯥꯏꯅ ꯍꯥꯏꯅ ꯃꯩꯔꯥꯕ ꯒꯦꯠꯂꯣꯝꯗ ꯆꯪꯁꯤꯜꯂꯤ꯫ ꯃꯥꯅ ꯆꯪꯉꯛꯂꯤꯕꯗꯣ ꯀꯣꯏꯅ ꯌꯦꯡꯂꯝꯕ ꯊꯣꯏꯕꯤꯅ ꯍꯦꯛ ꯎꯔꯨꯔꯦ꯫ ꯆꯨꯝꯅ ꯂꯦꯞꯂꯝꯕ ꯃꯁꯥꯗꯣ ꯍꯔꯥꯎꯅ ꯈꯪꯆꯣꯡ ꯆꯣꯡꯂꯒ ꯃꯩꯔꯥꯕꯒꯤ ꯅꯥꯛꯇ ꯆꯪꯁꯤꯜꯂꯛꯏ꯫ ꯑꯣꯖꯥ ꯅꯨꯄꯤꯗꯣ ꯂꯥꯞꯇꯛꯅ ꯌꯦꯡꯂꯛꯏ꯫ ꯌꯨꯝꯒꯤ ꯃꯤ ꯅꯠꯇ꯭ꯔꯕꯁꯨ ꯊꯣꯏꯕꯤꯅ ꯃꯁꯛ ꯈꯪꯕ ꯑꯣꯏꯕꯗꯨꯗ ꯆꯪꯁꯤꯜꯂꯛꯇꯦ, ꯑꯗꯨꯕꯨ ꯃꯃꯤꯠꯅꯗꯤ ꯁꯦꯟꯅꯩ꯫ ꯍꯥꯏꯅ ꯍꯥꯏꯅ ꯊꯣꯏꯕꯤ ꯇꯤꯡ ꯇꯤꯡ ꯆꯦꯟꯁꯤꯜꯂꯛꯂꯒ ꯃꯩꯔꯥꯕꯒꯤ ꯃꯥꯡꯗ ꯆꯞ ꯂꯦꯞꯂꯒ ꯃꯈꯨꯠ ꯑꯅꯤꯗꯣ ꯐꯠ ꯊꯥꯡꯒꯠꯂꯤ꯫ "ꯑꯩ ꯄꯝꯃꯣ ꯀꯀꯥ, ꯑꯩ ꯄꯝꯃꯣ꯫" ꯃꯩꯔꯥꯕ ꯅꯣꯛꯇꯨꯅ ꯊꯣꯏꯕꯤꯕꯨ ꯄꯝꯈꯠꯂꯤ꯫ ꯃꯥꯁꯨ ꯂꯥꯞꯊꯣꯛꯇꯦ, ꯒꯦꯠ ꯃꯅꯥꯛꯇꯨꯗꯒꯤ ꯃꯆꯤ ꯂꯦꯡꯗꯦ꯫ "ꯅꯪꯕꯨ ꯅꯥꯕ ꯐꯔꯕꯣ ꯁ꯭ꯀꯨꯜꯒ ꯆꯠꯂꯝꯃꯤꯁꯦ?" "ꯅꯍꯥꯟꯅ ꯐꯔꯗꯨꯕꯨ ꯀꯀꯥ, ꯅꯪ ꯑꯩ ꯃꯅꯥꯛꯇ ꯂꯥꯛꯇꯕꯩꯅꯤ꯫ ꯑꯗꯨꯒ ꯀꯣ, ꯁ꯭ꯀꯨꯜꯁꯤꯗꯤ ꯑꯩꯈꯣꯏ ꯃꯃꯥꯅ ꯆꯠꯍꯟꯕꯅꯤ꯫ ꯑꯩ ꯂꯩꯁꯥꯕꯤ ꯐꯥꯔꯒ ABC ꯍꯩꯇ꯭ꯔꯗꯤ ꯃꯤꯒꯤ ꯃꯥꯡꯗ ꯏꯀꯥꯏꯖꯩ ꯍꯥꯏ꯫" ꯃꯩꯔꯥꯕ ꯈꯔꯗꯤ ꯉꯛꯏ꯫ ꯃꯥꯅ ꯈꯪꯉꯤ ꯅꯨꯡꯁꯤꯗꯣ ꯃꯅꯤꯄꯨꯔꯗ ꯂꯩꯇꯦ, ꯐꯦꯃꯤꯂꯤ ꯕꯤꯖꯤꯅꯦꯁꯅ ꯃꯄꯥꯟꯗꯗ ꯂꯩꯕꯅꯤ꯫ ꯑꯗꯨꯕꯨ ꯃꯆꯥꯕꯨꯅ ꯀꯔꯤꯒꯤ ꯁꯤꯗ ꯇꯝꯍꯜꯂꯤꯅꯣ ꯈꯜꯂꯨꯕꯗ ꯉꯛꯏ꯫ ꯑꯗꯨꯕꯨ ꯃꯅꯨꯡꯒꯤ ꯋꯥꯔꯤ ꯂꯩꯔꯝꯂꯗ꯭ꯔꯥ ꯈꯟꯅ ꯇꯨꯃꯤꯟꯅ ꯇꯣꯛꯂꯦ꯫ ꯋꯥꯈꯜ ꯈꯜꯂꯝꯕꯗꯣ ꯇꯣꯛꯂꯒ ꯊꯣꯏꯕꯤꯗ ꯇꯞꯅ ꯑꯣꯟꯁꯤꯜꯂꯛꯏ꯫ "ꯃꯃꯥꯅ ꯍꯥꯏꯔꯤꯗꯨ ꯆꯨꯝꯃꯤ, ꯂꯥꯏꯔꯤꯛ ꯌꯥꯝ ꯄꯥꯗꯧꯅꯤ꯫ ꯑꯗꯨꯕꯨ ꯅꯪ ꯌꯥꯝ ꯄꯤꯛꯏ, ꯍꯌꯦꯡ ꯆꯥꯎꯔꯒꯅꯦ ꯌꯥꯝ ꯍꯩꯕ ꯌꯥꯏ꯫ ꯑꯗꯨꯅ ꯃꯃꯥꯗ ꯇꯞꯅ ꯇꯞꯅꯅꯦ ꯄꯥꯒꯦ ꯍꯥꯏꯌꯨ꯫" ꯊꯣꯏꯕꯤ ꯅꯣꯛꯏ꯫ "ꯑꯗꯨꯗꯤ ꯃꯃꯥꯅ ꯆꯩꯅꯤ꯫ ꯑꯩꯈꯣꯏ ꯃꯃꯥꯗꯤ ꯂꯥꯏꯔꯤꯛ ꯌꯥꯝ ꯍꯩ, ꯃꯁꯛꯁꯨ ꯌꯥꯝ ꯐꯖꯩ꯫ ꯀꯀꯥ, ꯅꯪ ꯑꯩꯈꯣꯏ ꯃꯃꯥ ꯎꯔꯗꯤ ꯉꯥꯎꯅꯤꯕꯣ꯫" ꯃꯩꯔꯥꯕ ꯈꯪꯅꯣꯛ ꯅꯣꯛꯊꯣꯔꯛꯏ꯫ ꯅꯣꯛꯅ ꯅꯣꯛꯅ ꯊꯣꯏꯕꯤꯒꯤ ꯃꯃꯥꯏ ꯃꯆꯥꯗꯣ ꯌꯦꯡꯂꯛꯄꯅꯤ꯫ ꯑꯗꯨꯕꯨ ꯀꯔꯤꯅꯣꯃ ꯎꯈꯤꯕꯒꯨꯝ ꯈꯧꯔꯤꯗꯨꯗ ꯃꯤꯠꯌꯦꯡ ꯇꯥꯔꯨꯏ꯫ ꯃꯗꯨꯗꯤ ꯌꯦꯠ ꯊꯪꯕ ꯈꯧꯔꯤꯗ ꯂꯩꯔꯤꯕ ꯊꯣꯏꯕꯤꯒꯤ ꯕꯥꯔꯊ ꯃꯥꯔꯛ ꯑꯗꯨꯅꯤ꯫ ꯃꯩꯔꯥꯕ ꯃꯈꯨꯠ ꯅꯥꯝꯃꯅ ꯃꯁꯥꯒꯤ ꯈꯧꯔꯤꯗ ꯍꯥꯏꯐꯦꯠ ꯅꯥꯜꯂꯤ꯫ ꯃꯗꯨꯗꯤ ꯆꯞ ꯃꯥꯟꯅꯕ ꯃꯐꯝꯗ ꯃꯥꯒꯤꯁꯨ ꯕꯔꯊ ꯃꯥꯔꯛ ꯂꯩ꯫ ꯋꯥꯈꯜ ꯈꯟꯅ ꯈꯟꯅ ꯃꯩꯔꯥꯕ ꯊꯣꯏꯕꯤꯗ ꯃꯨꯟꯅ ꯌꯦꯡꯂꯛꯏ꯫ ꯑꯉꯥꯡꯗꯨꯒꯤ ꯆꯤꯝꯕꯥꯜ ꯂꯥꯏꯖꯒꯤꯅꯤ꯫ ꯑꯉꯥꯡ ꯑꯗꯨꯒꯤ ꯅꯥꯇꯣꯟ ꯂꯥꯏꯖꯒꯤ ꯅꯥꯇꯣꯟꯅꯤ꯫ ꯃꯆꯦꯒꯤ ꯃꯆꯥꯅꯤ, ꯈꯔꯗꯤ ꯃꯥꯅ ꯐꯝ ꯊꯣꯛꯄꯅꯤ꯫ ꯃꯥꯅ ꯍꯦꯟꯅ ꯈꯟꯖꯤꯜꯂꯕ꯭ꯔꯥ ꯈꯜꯂꯤ꯫ ꯑꯗꯨꯕꯨ ꯀꯔꯤꯒꯤꯅꯣ ꯍꯥꯏꯕꯗꯤ ꯈꯪꯗꯕ, ꯁꯛ ꯎꯗꯕ ꯆꯤꯡꯅꯕ ꯑꯃꯅ ꯃꯥꯒꯤ ꯀꯣꯛꯇ ꯌꯦꯠꯁꯤꯜꯂꯛꯇꯨꯅ ꯃꯩꯔꯥꯕ ꯇꯞꯅ ꯍꯥꯏꯔꯛꯏ, "ꯊꯣꯏꯕꯤ, ꯀꯀꯥ ꯋꯥ ꯍꯪꯒꯦ꯫" ꯊꯣꯏꯕꯤ ꯈꯪꯌꯦꯡ ꯌꯦꯡꯂꯛꯏ꯫ ꯀꯔꯤꯅꯣ ꯍꯥꯏꯕꯒꯨꯝ ꯈꯗꯥꯡ ꯃꯆꯥꯗꯣ ꯐꯠ ꯏꯟꯈꯠꯂꯤ꯫ ꯃꯩꯔꯥꯕ ꯅꯣꯛꯐꯦꯠ ꯇꯧꯔꯝꯂꯒ ꯏꯇꯞ ꯇꯞꯅ ꯍꯪꯉꯤ, "ꯃꯃꯥꯒꯤ ꯃꯤꯡ ꯀꯔꯤ ꯀꯧꯏ?" ꯊꯣꯏꯕꯤ ꯃꯈꯨꯠ ꯃꯆꯥꯗꯨꯅ ꯃꯆꯤꯟꯗꯨ ꯈꯨꯝꯂꯒ ꯅꯣꯛꯏ꯫ ꯑꯗꯨꯒ ꯆꯤꯝꯕꯥꯜꯗꯒꯤ ꯋꯥꯍꯩ ꯑꯃ ꯍꯥꯏꯒꯦ ꯍꯦꯛ ꯇꯧꯕꯒ ꯇꯨꯡꯗꯒꯤ ꯇꯞꯅ ꯀꯧꯔꯛꯏ, "ꯅꯤꯡꯊꯦꯝ!" ꯈꯣꯟꯖꯦꯜꯗꯨꯗ ꯃꯩꯔꯥꯕ ꯊꯣꯏꯕꯤꯒ ꯄꯨꯟꯅ ꯂꯩꯊꯣꯔꯛꯏ꯫ ꯅꯨꯡꯁꯤ ꯑꯣꯏꯔꯝꯃꯤ꯫ ꯊꯣꯏꯕꯤꯗꯨ ꯅꯨꯡꯁꯤ ꯂꯦꯞꯂꯝꯕ ꯎꯕꯗ ꯃꯃꯤꯠꯇꯣ ꯅꯥꯛ ꯌꯦꯠ ꯀ꯭ꯔꯣꯛ ꯀ꯭ꯔꯣꯛ ꯑꯣꯠꯇꯨꯅ ꯋꯥ ꯉꯥꯡꯅꯕ ꯍꯣꯠꯅꯩ꯫ ꯑꯗꯨꯕꯨ ꯅꯨꯡꯁꯤ ꯆꯪꯁꯤꯜꯂꯛꯂꯒ ꯏꯇꯞ ꯇꯞꯅ ꯍꯥꯏꯔꯛꯏ, "ꯊꯣꯏꯕꯤ, ꯃꯃꯥ ꯊꯕꯛ ꯆꯤꯟꯕꯒꯤꯅꯤ꯫ ꯂꯥꯛꯑꯣ, ꯂꯥꯛꯑꯣ, ꯑꯩ ꯄꯝꯒꯦ꯫" ꯁꯤ ꯍꯥꯏꯗꯨꯅ ꯃꯩꯔꯥꯕꯗꯒꯤ ꯑꯉꯥꯡꯗꯣ ꯂꯧꯏ꯫ ꯃꯤꯀꯨꯞ ꯑꯗꯨꯒꯤ ꯑꯣꯏꯕ ꯑꯉꯛꯄꯁꯤꯡꯗꯣ ꯐꯥꯖꯤꯜꯂꯒ ꯅꯨꯡꯁꯤ ꯇꯞꯅ ꯍꯥꯏꯔꯛꯏ, "ꯊꯥꯖꯗꯅ ꯅꯤꯡꯊꯦꯝ, ꯀꯔꯤ ꯂꯩꯒꯦ ꯅꯪꯕꯣ? ꯅꯪꯒꯤꯁꯨ ꯑꯉꯥꯡ ꯇꯝꯕ꯭ꯔꯣ?" ꯃꯩꯔꯥꯕ ꯅꯣꯛꯐꯦꯠꯇ ꯑꯃꯨꯛ ꯇꯧꯏ, ꯍꯪꯂꯤꯕ ꯋꯥꯍꯪꯗꯨꯒꯤ ꯄꯥꯎꯈꯨꯝꯗꯤ ꯄꯤꯗꯦ꯫ "ꯀꯝꯗꯧꯔꯤ ꯏꯆꯦ? ꯎꯅꯗꯕꯁꯨ ꯀꯨꯏꯔꯦ꯫" "ꯌꯥꯝ ꯀꯨꯏꯔꯦ꯫ ꯆꯍꯤ 4 ꯍꯥꯏꯔꯛꯂꯝꯃꯅꯤ꯫" ꯃꯩꯔꯥꯕ ꯈꯨꯝꯒꯦ ꯇꯧꯕꯅꯤ, ꯑꯗꯨꯕꯨ ꯃꯃꯥ ꯆꯧꯕꯤꯅ ꯄꯝꯂꯝꯕ ꯊꯣꯏꯕꯤꯗ ꯃꯩꯔꯥꯕꯗ ꯊꯣꯛ ꯑꯣꯟꯁꯤꯜꯂꯛꯏ꯫ "ꯀꯀꯥ, ꯑꯩ 4 ꯌꯔꯁ ꯁꯨꯔꯦ꯫ ꯅꯍꯥꯟ ꯕꯔꯊꯗꯦ ꯇꯧꯏ꯫ ꯃꯃꯥꯅ ꯀꯦꯛ ꯑꯆꯧꯕ ꯂꯩꯕꯤ꯫" ꯅꯨꯡꯁꯤ ꯅꯣꯛꯇ ꯌꯥꯗꯒꯨꯝ ꯅꯣꯛꯏ꯫ ꯃꯩꯔꯥꯕꯅ ꯊꯣꯏꯕꯤꯕꯨ ꯃꯁꯛ ꯈꯪꯗ꯭ꯔꯤ ꯈꯪꯂꯕꯗ ꯅꯨꯡꯁꯤ ꯅꯥꯀꯟꯗ ꯑꯣꯟꯊꯣꯛꯇꯨꯅ ꯀꯧꯏ, "ꯇꯥꯃꯣ ꯔꯥꯖꯦꯟ, ꯊꯣꯏꯕꯤꯁꯦ ꯑꯃꯨꯛꯇ ꯂꯧꯕꯤꯌꯨ꯫ ꯒꯥꯔꯤꯗ ꯁꯥꯟꯅꯖꯁꯅꯨ꯫ ꯑꯌꯨꯛ ꯉꯟꯇꯥ ꯆꯠꯄꯅꯤꯅ ꯑꯉꯥꯡꯁꯨ ꯋꯥꯔꯝꯂꯅꯤ꯫" ꯀꯨꯏꯍꯧꯗꯦ, ꯔꯥꯖꯦꯟꯁꯨ ꯄ꯭ꯔꯞ ꯄ꯭ꯔꯞ ꯂꯥꯛꯂꯒ ꯊꯣꯏꯕꯤꯕꯨ ꯂꯧꯔꯔꯦ꯫ ꯑꯉꯥꯡꯗꯨ ꯔꯥꯖꯦꯟꯅ ꯄꯝꯕꯗꯒꯤ ꯑꯣꯟꯊꯣꯔꯛꯂꯒ ꯃꯩꯔꯥꯕꯗ ꯌꯦꯡꯗꯨꯅ ꯃꯈꯨꯠ ꯃꯆꯥꯗꯣ ꯍꯥꯏꯔꯝꯃꯤ꯫ ꯅꯨꯄꯥꯗꯨꯁꯨ ꯅꯣꯛꯃꯤ ꯅꯣꯛꯃꯤ ꯃꯈꯨꯠꯇꯣ ꯍꯥꯏꯔꯨꯏ꯫ ꯑꯉꯥꯡꯗꯨꯒꯤ ꯃꯇꯧ ꯌꯦꯡꯂꯝꯂꯒ ꯅꯨꯡꯁꯤ ꯇꯞꯅ ꯍꯥꯏꯔꯛꯏ, "ꯑꯉꯥꯡꯕꯨ ꯀꯌꯥꯝ ꯆꯥꯎꯔꯒꯦ ꯅꯪꯒꯤ?" ꯃꯩꯔꯥꯕ ꯅꯣꯛꯏ꯫ ꯅꯨꯡꯁꯤꯁꯤ ꯂꯥꯏꯖ ꯈꯛꯇꯒꯤ ꯃꯆꯦ ꯅꯠꯇꯦ, ꯃꯥꯒꯤꯁꯨ ꯃꯆꯦ ꯁꯛꯂꯝꯕꯅꯤ꯫ ꯃꯥꯅ ꯑꯣꯏꯅꯤꯡꯕ ꯑꯣꯏꯔꯁꯨ ꯅꯨꯡꯁꯤꯒꯤ ꯃꯥꯡꯗꯗꯤ ꯃꯍꯧꯁꯥꯒꯤ ꯄꯥꯈꯪ ꯃꯆꯥ ꯑꯗꯨꯒꯨꯝ ꯏꯀꯥꯏꯅ ꯇꯞꯂꯞ ꯍꯥꯏꯔꯛꯏ, "ꯄꯥꯟꯗ꯭ꯔꯦ ꯏꯆꯦ, ꯑꯩ ꯌꯨꯝ ꯄꯥꯟꯗ꯭ꯔꯦ꯫" ꯅꯨꯡꯁꯤ ꯅꯣꯛꯇ ꯌꯥꯗꯒꯨꯝ ꯅꯣꯛꯂꯒ, "ꯍꯣꯏꯅꯦ, ꯂꯝ ꯍꯦꯜꯂꯤ ꯍꯥꯏꯕꯒꯤ ꯄꯥꯎ ꯌꯥꯝ ꯇꯥꯔꯤꯁꯤ ꯌꯨꯝ ꯄꯥꯜꯂꯗꯤ ꯌꯥꯔꯣꯏꯅꯦ꯫ ꯑꯩꯗꯤ ꯊꯣꯏꯕꯤꯒ ꯂꯦꯞꯂꯝꯕꯗꯨꯗ ꯅꯪꯒꯤ ꯑꯉꯥꯡꯁꯨ ꯇꯝꯕ꯭ꯔꯥ ꯈꯜꯂꯨꯕꯅꯤ꯫" ꯊꯣꯏꯕꯤ ꯎꯕꯗꯩ ꯆꯪꯉꯛꯄꯅꯤ, ꯏꯆꯦꯒꯤ ꯑꯉꯥꯡꯅꯤ ꯈꯪꯕ꯫ ꯅꯨꯡꯁꯤ ꯑꯣꯏꯅ ꯒ꯭ꯌꯥꯟ ꯉꯥꯎꯔꯦ꯫ ꯃꯥꯁꯨ ꯑꯣꯏꯗꯕ ꯉꯥꯡꯂꯤꯕ ꯀꯧꯕꯅ ꯈꯪꯅꯤꯡꯕ ꯀꯌꯥ ꯂꯩꯔꯁꯨ ꯂꯣꯠꯁꯤꯟꯈ꯭ꯔꯦ꯫ ꯑꯅꯤꯗꯨ ꯉꯥꯏꯍꯥꯛ ꯇꯨꯃꯤꯟ ꯇꯨꯃꯤꯟ ꯂꯩꯅꯔꯝꯂꯒ ꯅꯨꯡꯁꯤꯅ ꯇꯞꯅ ꯍꯥꯏꯔꯛꯏ, "ꯍꯧꯈꯤꯕ ꯂꯣꯏꯅ ꯀꯥꯎꯊꯣꯛꯂꯒ ꯅꯈꯣꯏꯅ ꯍꯔꯥꯎꯅ ꯂꯩꯕꯗꯣ ꯏꯆꯦ ꯄꯥꯝꯃꯤꯅꯦ ꯅꯤꯡꯊꯦꯝ꯫ ꯑꯩꯈꯣꯏ ꯁꯅꯥꯁꯨ ꯌꯨꯝ ꯄꯥꯜꯂꯨ ꯍꯥꯏꯕ ꯌꯥꯗꯦ꯫ ꯃꯥꯕꯨ ꯍꯥꯏꯕ ꯂꯥꯛꯄ ꯏꯃꯨꯡ ꯃꯁꯤꯡ ꯈꯪꯗ꯭ꯔꯕꯅꯤ꯫ ꯑꯩꯅꯁꯨ ꯅꯕꯥꯏꯅꯁꯨ ꯍꯟꯖꯤꯟ ꯍꯟꯖꯤꯟ ꯃꯥꯒꯤꯗꯃꯛ ꯁꯦꯝꯕꯅꯤ꯫ ꯑꯗꯨꯕꯨ ꯁꯤꯗ ꯇꯠꯇꯨꯅ ꯂꯩꯈꯤꯕꯁꯤꯅꯅꯦ, ꯑꯩꯈꯣꯏ ꯄꯥꯡꯒꯜ ꯑꯃꯠꯇ ꯊꯣꯛꯇ꯭ꯔꯦ꯫" ꯃꯩꯔꯥꯕ ꯍꯥꯏꯐꯦꯠ ꯉꯛꯏ꯫ ꯔꯣꯀꯤꯒ ꯇꯣꯏꯅ ꯂꯣꯏꯅꯕ ꯎꯅꯕ ꯃꯔꯤ ꯂꯩꯅꯕ꯭ꯔꯥ ꯈꯜꯂꯤꯕꯅꯤ ꯃꯥꯗꯤ꯫ ꯋꯥꯈꯜꯗꯨ ꯈꯟꯅ ꯈꯟꯅ ꯈꯨꯝꯂꯛꯏ, "ꯃꯥꯕꯨ ꯔꯣꯀꯤꯒ ꯂꯨꯍꯣꯡꯅꯤ ꯍꯥꯏꯕꯗꯥꯏ? ꯆꯨꯝꯅꯒꯤ ꯂꯨꯍꯣꯡꯕ ꯌꯩꯊꯣꯛꯄ ꯅꯠꯇ꯭ꯔꯅꯦ?" ꯅꯨꯡꯁꯤ ꯇꯞꯅ ꯅꯣꯛꯂꯛꯏ꯫ "ꯀꯗꯥꯏꯗꯒꯤ ꯔꯣꯀꯤꯅꯣꯗ? ꯔꯣꯀꯤꯗꯕꯨ ꯑꯣꯏꯔꯁꯨ ꯂꯨꯍꯣꯡꯕꯤꯌꯨ ꯌꯥꯔꯕꯗꯤ ꯐꯔꯕꯅꯤ꯫ ꯑꯗꯨꯗꯤ ꯐꯔꯦꯁꯦ, ꯃꯇꯥꯡ ꯆꯥꯕꯗ ꯑꯃꯨꯛ ꯊꯦꯡꯅꯁꯤ, ꯏꯆꯦ ꯆꯠꯂꯨꯈꯤꯒꯦ꯫" ꯃꯩꯔꯥꯕꯒꯤ ꯋꯥ ꯇꯥꯔꯝꯗ ꯅꯨꯡꯁꯤ ꯃꯥꯏ ꯂꯩꯊꯣꯛꯏ꯫ ꯑꯗꯨꯕꯨ ꯔꯥꯖꯦꯟꯁꯨ ꯃꯈꯣꯏꯅ ꯂꯩꯔꯤꯕ ꯑꯗꯣꯝꯗ ꯄ꯭ꯔꯕꯞ ꯆꯪꯁꯤꯜꯂꯒ ꯍꯥꯏꯔꯔꯦ, "ꯀꯝꯗꯧꯅꯤ ꯅꯨꯡꯁꯤ? ꯒꯥꯔꯤꯁꯤꯗꯤ ꯅꯨꯡꯁꯤꯠ ꯑꯃꯠꯇ ꯌꯥꯎꯔꯝꯗ꯭ꯔꯦ꯫ ꯑꯩꯅꯁꯨ ꯍꯦꯛ ꯌꯦꯡꯍꯧꯗ꯭ꯔꯦ꯫ ꯀꯤꯂꯣꯃꯤꯇꯔ 2 ꯐꯥꯎꯕ ꯊꯧꯕ ꯌꯥꯔꯔꯣꯏ꯫ ꯀꯝꯗꯧꯅꯤ ꯏꯕꯦꯝꯃ? ꯃꯦꯗꯥꯝ ꯁꯅꯥꯕꯨ ꯀꯧꯒꯗ꯭ꯔꯥ?" ꯅꯨꯡꯁꯤꯁꯨ ꯇꯍꯥ ꯇꯍꯥ ꯈꯨꯝꯒꯦ ꯇꯧꯕꯅꯤ, ꯃꯩꯔꯥꯕꯅ ꯍꯥꯏꯔꯛꯏ ꯇꯞꯅ, ꯃꯤꯠꯌꯦꯡꯗꯨꯅ ꯔꯥꯖꯦꯟꯗꯅꯤ꯫ "ꯌꯥꯔꯅꯤ ꯇꯥꯃꯣ, ꯏꯆꯦꯁꯦ ꯑꯩ ꯊꯤꯜꯂꯝꯃꯒꯦ꯫ ꯃꯦꯀꯥꯅꯤꯛꯁꯨ ꯀꯧꯖꯔꯝꯒꯦ꯫ ꯑꯩꯒꯤ ꯑꯉꯥꯡ ꯑꯃꯁꯨ ꯇꯥꯃꯣꯒꯤ ꯅꯥꯛꯇ ꯊꯝꯖꯔꯝꯒꯦ꯫" ꯋꯥꯍꯩꯗꯨꯗ ꯔꯥꯖꯦꯟ ꯅꯨꯡꯁꯤꯗ ꯌꯦꯡꯂꯛꯏ꯫ ꯑꯗꯨꯕꯨ ꯃꯇꯥꯡꯗꯨꯗ ꯅꯨꯡꯁꯤꯅ ꯃꯔꯩ ꯌꯦꯠꯂꯨꯔꯕꯗꯤ ꯑꯇꯥꯛ ꯑꯐꯣꯡꯅꯒꯅꯤ, ꯀꯔꯤꯒꯨꯝꯕ ꯑꯃ ꯂꯣꯠꯄ ꯃꯥꯜꯂꯅꯤ ꯈꯟꯅ ꯅꯨꯡꯁꯤ ꯎꯄꯥꯏ ꯂꯩꯇ ꯅꯣꯛꯊꯣꯔꯛꯂꯦ꯫ ꯃꯗꯨ ꯃꯉꯥꯏꯔꯦ꯫ ꯇꯥꯃꯣꯁꯨ ꯒ꯭ꯌꯥꯟ ꯇꯥꯅ ꯂꯥꯛꯄꯤꯍꯧꯔꯣ꯫ ꯑꯩ ꯊꯣꯏꯕꯤꯁꯦ ꯄꯨꯖꯔꯝꯂꯒꯦ꯫" ꯃꯇꯥꯡꯗꯨꯗ ꯌꯥꯅꯔꯗꯨꯅ ꯅꯨꯡꯁꯤ ꯊꯣꯏꯕꯤꯕꯨ ꯒꯥꯔꯤꯗꯒꯤ ꯂꯧꯔꯨꯏ꯫ ꯃꯈꯣꯏꯒꯤ ꯗꯥꯎꯅ ꯇꯥꯔꯤꯕꯗꯣ ꯑꯉꯥꯡꯗꯨ ꯇꯨꯝꯗꯨꯅ ꯂꯩꯔꯝꯂꯦ꯫ ꯌꯥꯍꯧ ꯉꯟꯅ ꯍꯧꯗꯨꯅ ꯆꯠꯈꯤꯕ ꯑꯗꯨꯅꯁꯨ ꯃꯁꯥꯗꯨ ꯋꯥꯕꯅ ꯒꯥꯔꯤꯗ ꯍꯦꯛ ꯊꯝꯃꯒ ꯇꯨꯝꯈ꯭ꯔꯕꯅꯤ꯫ ꯃꯔꯩ ꯌꯦꯠꯂꯨꯕ ꯌꯥꯗꯕꯅ ꯅꯨꯡꯁꯤ ꯊꯣꯏꯕꯤꯕꯨ ꯄꯝꯂꯒ ꯎꯄꯥꯏ ꯂꯩꯇ ꯃꯩꯔꯥꯕꯒꯤ ꯒꯥꯔꯤꯗ ꯀꯥꯈꯠꯂꯤ꯫ ꯁꯣꯝꯗꯅ ꯂꯥꯟ ꯑꯃꯅꯤ꯫ ꯀꯨꯟꯖꯣ ꯃꯅꯤꯄꯨꯔꯗ ꯍꯦꯛ ꯊꯨꯡꯂꯕꯒ ꯅꯟꯗꯔꯥꯖꯀꯤꯗ ꯂꯥꯛꯏ꯫ ꯅꯟꯗꯔꯥꯖꯀꯤ ꯃꯆꯤꯟꯗꯒꯤ ꯋꯥꯔꯤ ꯄꯨꯝꯅꯃꯛ ꯇꯥꯔꯦ꯫ ꯑꯗꯨꯕꯨ ꯂꯨꯔꯤꯕꯗꯤ ꯅꯟꯗꯔꯥꯖꯅ ꯁꯦꯀ꯭ꯌꯣꯔ ꯗ꯭ꯔꯥꯏꯚ ꯑꯗꯣ ꯃꯥꯒꯤ ꯃꯐꯝꯗ ꯂꯩꯇꯦ ꯍꯥꯏꯔꯛꯄ ꯑꯗꯨꯅꯤ꯫ ꯃꯌꯥꯏ ꯀꯥ ꯑꯗꯨꯗ ꯀꯨꯟꯖꯣ ꯃꯀꯣꯛ ꯄꯥꯏꯗꯨꯅ ꯐꯝꯂꯤ꯫ ꯂꯥꯏꯖ ꯍꯜꯂꯛꯂꯕ ꯃꯇꯝ ꯑꯣꯏꯕꯅ ꯑꯅꯤꯗꯨ ꯋꯥꯔꯤ ꯀꯟꯅ ꯁꯥꯟꯅꯕꯁꯨ ꯌꯥꯗ꯫ ꯈꯣꯟꯖꯦꯜ ꯇꯞꯅ ꯃꯈꯥ ꯇꯥꯔꯛꯏ꯫ "ꯅꯟꯗ, ꯄꯣꯠꯇꯨ ꯅꯪꯉꯣꯟꯗ ꯂꯩꯐꯝ ꯊꯣꯛꯄꯅꯤ꯫ ꯑꯗꯨꯕꯨ ꯍꯦꯛꯇ ꯇꯔꯥꯏꯅ ꯃꯥꯡꯕ ꯌꯥꯕ ꯄꯣꯠꯀꯨꯝ ꯅꯪꯅ ꯉꯁꯤꯗ ꯑꯩꯉꯣꯟꯗ ꯍꯥꯏꯔꯛꯂꯤꯁꯤꯕꯨ ꯑꯩꯈꯣꯏ ꯂꯣꯏꯅ ꯁꯤꯔꯁꯤ ꯍꯥꯏꯕ꯭ꯔꯥ?" ꯅꯟꯗꯔꯥꯖ ꯃꯊꯥ ꯁꯥꯅ, "ꯑꯩꯗꯤ ꯅꯪꯉꯣꯟꯗ ꯂꯩꯔꯝꯒꯗ꯭ꯔꯥ ꯈꯜꯂꯤꯕꯅꯤ꯫ ꯑꯗꯨꯛ ꯂꯨꯕ ꯄꯣꯠ ꯑꯃ ꯅꯪꯅ ꯑꯩꯉꯣꯟꯗ ꯊꯥꯖꯅ ꯊꯝꯂꯝꯒꯅꯤ ꯍꯥꯏꯕꯗꯤ ꯈꯜꯂꯨꯗꯦ꯫ ꯍꯧꯖꯤꯛꯄꯨ ꯑꯩꯈꯣꯏꯅ ꯇꯧꯒꯗꯕꯁꯤ ꯀꯔꯤꯅꯣ?" "ꯃꯊꯥ ꯁꯥꯕꯒꯤ ꯃꯇꯝ ꯅꯠꯇꯦꯅꯦ ꯅꯟꯗꯔꯥꯖ꯫ ꯁꯦꯀ꯭ꯌꯣꯔ ꯗ꯭ꯔꯥꯏꯚ ꯑꯗꯨ ꯅꯦꯁꯅꯦꯜ ꯁꯦꯀ꯭ꯌꯨꯔꯤꯇꯤ ꯉꯥꯛꯂꯤꯕꯁꯤꯡꯗꯒꯤ ꯍꯧꯅ ꯀ꯭ꯔꯤꯃꯤꯅꯦꯜ, ꯗ꯭ꯔꯒ ꯗꯤꯂꯔ ꯃꯈꯜ ꯃꯈꯜ ꯈꯨꯗꯤꯡꯃꯛꯀꯤ ꯃꯤꯅ ꯊꯤꯅꯔꯤꯕ ꯗ꯭ꯔꯥꯏꯚꯅꯤ꯫ ꯅꯪꯁꯨ ꯀꯥꯆꯤꯟ ꯀꯣꯌꯥ ꯊꯤꯌꯨ, ꯑꯩꯁꯨ ꯊꯤꯒꯦ꯫ ꯃꯗꯨꯗ ꯌꯥꯎꯔꯤꯕꯗꯨꯗꯤ ꯕꯤꯖꯤꯅꯦꯁ ꯗꯤꯜ ꯈꯛꯇ ꯅꯠꯇꯦꯅꯦ꯫ ꯅꯪꯅ ꯍꯦꯟꯅ ꯈꯪꯂꯤꯕ ꯅꯠꯇ꯭ꯔꯥ?" ꯅꯟꯗ ꯅꯤꯡꯁꯥꯔ ꯁꯣꯔ ꯇꯠꯇꯅ ꯍꯣꯟꯊꯩ꯫ ꯀꯨꯟꯖꯣ ꯇꯞꯅ ꯃꯈꯥ ꯇꯥꯔꯛꯏ꯫ "ꯑꯩꯁꯨ ꯊꯕꯛꯁꯤ ꯔꯤꯇꯥꯌꯔ ꯇꯧꯔꯒꯦ ꯈꯜꯂꯤ꯫ ꯅꯟꯗꯔꯥꯖ, ꯅꯪ ꯑꯩꯒꯤ ꯈꯨꯠ ꯌꯦꯠꯅꯤ꯫ ꯅꯪ ꯌꯥꯎꯗꯕꯗ ꯑꯩꯒꯤ ꯕꯤꯖꯤꯅꯦꯁ ꯑꯔꯦꯝꯕꯅꯤ꯫ ꯑꯗꯨꯕꯨ ꯅꯪ ꯑꯩ ꯄꯨꯟꯅ ꯍꯧꯗꯣꯛꯃꯤꯟꯅꯈꯤꯕꯅꯤ꯫ ꯅꯪ ꯑꯩ ꯄꯨꯟꯅ ꯂꯣꯏꯁꯤꯟꯈ꯭ꯔꯁꯤ꯫ ꯑꯔꯣꯏꯕ ꯗꯤꯜ ꯑꯃꯈꯛ ꯂꯩ꯫ ꯃꯁꯤꯕꯨ ꯂꯣꯏꯈ꯭ꯔꯕꯗꯤ ꯅꯪ ꯑꯩꯒꯤ ꯑꯊꯤꯕ ꯃꯤꯡ ꯑꯁꯦ ꯃꯨꯠꯈꯤꯕꯁꯨ ꯌꯥꯅ ꯂꯩꯔꯤꯕꯅꯤ꯫" ꯋꯥꯍꯩꯗꯨꯗ ꯅꯟꯗꯔꯥꯖ ꯀꯔꯤꯅꯣ ꯈꯪꯅꯤꯡꯅ ꯌꯦꯡꯂꯛꯏ꯫ ꯀꯨꯟꯖꯣꯅ ꯃꯈꯥ ꯇꯥꯒꯦ ꯍꯦꯛ ꯇꯧꯕꯒ ꯂꯥꯏꯖ ꯃꯈꯨꯠꯇ ꯀꯣꯐꯤ ꯀꯞ ꯑꯅꯤ ꯄꯥꯏꯗꯨꯅ ꯊꯣꯔꯛꯏ꯫ ꯃꯥꯕꯨ ꯎꯕꯗ ꯀꯨꯟꯖꯣ ꯃꯥꯏꯊꯣꯡ ꯁꯠ ꯑꯣꯟꯗꯨꯅ ꯅꯣꯛꯂꯛꯏ꯫ "ꯏꯆꯥ ꯁꯅꯥꯁꯤꯗꯤ ꯆꯍꯤ ꯌꯥꯝꯂꯒꯕꯨ ꯑꯉꯥꯡ ꯃꯥꯟꯊꯣꯛꯂꯦꯗꯅ ꯁꯤꯗꯤ꯫" ꯂꯥꯏꯖ ꯅꯣꯛꯄꯗꯃꯛ ꯅꯣꯛꯏ꯫ ꯃꯥꯁꯨ ꯆꯪꯁꯤꯜꯂꯒ ꯀꯣꯐꯤꯗꯨ ꯊꯝꯅꯕ ꯄ꯭ꯂꯦꯠꯇꯨ ꯍꯥꯟꯅ ꯊꯝꯃꯤ꯫ ꯀꯨꯟꯖꯣ ꯇꯞꯅ ꯃꯈꯥ ꯇꯥꯏ꯫ "ꯊꯕꯛꯇꯤ ꯀꯝꯗꯧꯔꯦ? ꯅꯨꯡꯉꯥꯏꯇꯕ ꯂꯩꯇꯦꯗꯅ꯫ ꯂꯩꯔꯗꯤ ꯍꯦꯛꯇ ꯍꯥꯏꯌꯨꯀꯣ, ꯏꯆꯥꯅ ꯋꯥꯅ ꯂꯩꯕ ꯌꯥꯕ ꯅꯠꯇꯦ꯫" ꯂꯥꯏꯖ ꯄ꯭ꯂꯦꯠ ꯑꯃ ꯀꯨꯟꯖꯣꯒꯤ ꯃꯥꯡꯗ ꯇꯞꯅ ꯏꯟꯁꯤꯜꯂꯒ ꯊꯝꯃꯤ, ꯃꯊꯧꯗꯣ ꯇꯧꯅ ꯇꯧꯅ꯫ "ꯂꯩꯖꯗꯦ ꯄꯄꯥ꯫ ꯃꯅꯤꯄꯨꯔꯅꯤꯅ ꯈꯔꯕꯨꯗꯤ ꯃꯔꯩ ꯂꯩꯅꯩ, ꯑꯗꯨꯕꯨ ꯃꯗꯨꯅ ꯊꯣꯏꯅ ꯋꯥꯔꯦ ꯍꯥꯏꯕ ꯋꯥꯔꯤ ꯑꯃꯗꯤ ꯑꯣꯏꯗꯦ꯫" ꯇꯥꯟꯖꯥꯗꯨꯗ ꯁꯨꯃꯥꯡꯗ ꯒꯥꯔꯤ ꯈꯥꯝꯈꯤ꯫ ꯂꯥꯏꯖꯁꯨ ꯃꯆꯥ ꯍꯜꯂꯛꯂꯦ ꯈꯟꯅ ꯊꯕꯛꯇꯣ ꯍꯣꯕꯦ ꯍꯣꯕꯦ ꯇꯧꯏ꯫ ꯃꯄꯥꯒꯤ ꯄ꯭ꯂꯦꯠ ꯑꯃꯃꯨꯛ ꯊꯝꯃꯤ꯫ ꯀꯣꯐꯤ ꯑꯗꯣ ꯀꯞ ꯑꯃ ꯀꯨꯟꯖꯣꯗ ꯇꯞꯅ ꯂꯥꯜꯂꯤ꯫ ꯂꯥꯟꯁꯤꯜꯂꯛꯄ ꯑꯣꯏꯅ ꯃꯄꯥꯒꯤ ꯄ꯭ꯂꯦꯠ ꯑꯗꯨꯗ ꯀꯣꯐꯤꯗꯨ ꯍꯦꯛ ꯊꯝꯒꯦ ꯇꯧꯕꯒ ꯊꯣꯡꯖꯤꯜꯗ ꯈꯪꯌꯦꯡ ꯌꯦꯡꯊꯣꯛꯂꯨꯏ꯫ ꯑꯗꯨꯕꯨ ꯁꯅꯥꯏꯕꯦꯝꯃ ꯄꯥꯏꯔꯝꯕ ꯀꯞꯇꯣ ꯃꯈꯨꯠꯇꯒꯤ ꯈꯣꯟꯖꯦꯜ ꯊꯣꯛꯅ ꯊꯥꯗꯔꯛꯂꯦ꯫ ꯀꯣꯛꯆꯥꯎꯕꯤ ꯀꯥꯈꯤꯗꯨꯅ ꯃꯁꯥꯗꯨ ꯈꯪꯄ꯭ꯔꯦꯛ ꯈꯪꯅ ꯆꯞ ꯌꯨꯡꯗꯨꯅ ꯂꯦꯞꯄꯤ꯫ ꯃꯗꯨꯗꯤ ꯏꯁꯤ ꯁꯤꯅ ꯇꯨꯝꯂꯤꯕ ꯃꯆꯥꯕꯨ ꯃꯩꯔꯥꯕꯅ ꯄꯝꯗꯨꯅ ꯊꯣꯡꯖꯤꯟꯗ ꯂꯦꯞꯂꯤꯕ ꯑꯗꯣ ꯃꯥꯒꯤ ꯄꯨꯟꯁꯤꯗ ꯈ꯭ꯋꯥꯏꯗꯒꯤ ꯊꯤꯕ ꯑꯃꯁꯨꯡ ꯈ꯭ꯋꯥꯏꯗꯒꯤ ꯑꯀꯤꯕꯒꯤ ꯃꯁꯛ ꯑꯣꯏꯔꯤꯕ ꯄꯦꯟꯇꯤꯡ ꯑꯃ ꯎꯈꯤꯕꯒꯨꯝ ꯊꯣꯛꯂꯦ꯫ ꯃꯩꯔꯥꯕꯒꯤ ꯃꯊꯥꯗ ꯇꯨꯝꯂꯤꯕ ꯃꯆꯥꯕꯨ ꯁꯦꯠꯇꯨꯅ ꯂꯧꯔꯒ ꯃꯥꯅ ꯆꯦꯠꯅ ꯀꯣꯟꯁꯤꯜꯂꯤ꯫ ꯄꯥꯈꯠꯅ ꯏꯊꯛ ꯊꯛꯀꯠꯂꯕ ꯃꯤꯠ ꯑꯗꯨꯅ ꯃꯩꯔꯥꯕꯗ ꯍꯟꯅ ꯍꯟꯅ ꯌꯦꯡꯂꯝꯂꯒ ꯂꯥꯏꯖ ꯏꯃꯨꯡꯗ ꯄ꯭ꯔꯞ ꯄ꯭ꯔꯞ ꯆꯦꯟꯁꯤꯟꯈ꯭ꯔꯦ꯫ ꯃꯇꯧꯗꯨꯗ ꯒ꯭ꯌꯥꯟ ꯉꯥꯎꯍꯧꯔꯕ ꯃꯩꯔꯥꯕ ꯅꯥꯛ ꯌꯦꯠꯇ ꯀꯅꯥ ꯂꯩ ꯀꯥꯎꯔꯨꯔꯦ꯫ ꯇꯨꯡꯗ ꯆꯪꯂꯛꯄ ꯅꯨꯡꯁꯤꯅ ꯏꯇꯞ ꯇꯞꯅ ꯍꯥꯏꯔꯛꯏ, "ꯅꯤꯡꯊꯦꯝ, ꯀꯣꯐꯤ ꯊꯛꯈꯤꯁꯤ꯫ ꯏꯆꯦ ꯀꯣꯐꯤ ꯁꯦꯝꯂꯛꯀꯦ꯫" ꯍꯧꯖꯤꯛꯇ ꯅꯨꯄꯥꯗꯨ ꯒ꯭ꯌꯥꯟ ꯂꯥꯛꯂꯦ꯫ ꯑꯗꯨꯕꯨ ꯑꯀꯣꯏꯕꯗ ꯐꯝꯂꯝꯂꯤꯕ ꯃꯤꯁꯛ ꯑꯅꯤꯗꯨ ꯎꯕꯗ ꯃꯩꯔꯥꯕꯗꯨ ꯒ꯭ꯌꯥꯟ ꯍꯦꯟꯅ ꯂꯥꯛꯏ꯫ ꯅꯟꯗꯔꯥꯖ ꯋꯥ ꯉꯥꯡꯗ ꯃꯤꯠꯌꯦꯡꯅ ꯃꯩꯔꯥꯕꯕꯨ ꯌꯦꯡꯂꯝꯃꯤ꯫ ꯀꯨꯟꯖꯣꯁꯨ ꯃꯩꯔꯥꯕꯕꯨ ꯈꯪꯏ, ꯑꯗꯨꯕꯨ ꯌꯥꯝꯅ ꯃꯨꯟꯅ ꯈꯪꯂꯨꯕꯗꯤ ꯅꯠꯇꯦ꯫ ꯌꯨꯝ ꯑꯁꯤꯗꯗꯤ ꯃꯍꯥꯛ ꯁꯅꯥ ꯏꯕꯦꯝꯃꯒ ꯃꯔꯤ ꯂꯩꯅꯔꯝꯕ ꯅꯨꯄꯥ ꯑꯗꯨꯅꯤ ꯍꯥꯏꯕ ꯃꯤꯡ ꯑꯗꯨꯗꯒꯤ ꯍꯦꯟꯕ ꯑꯍꯦꯟꯕ ꯃꯤꯡ ꯂꯩꯇꯕꯅ ꯃꯩꯔꯥꯕ ꯅꯨꯡꯁꯤꯗ ꯇꯞꯅ ꯑꯣꯟꯁꯤꯜꯂꯛꯏ꯫ "ꯅꯣꯡꯃ ꯊꯛꯀꯦ ꯏꯆꯦ, ꯑꯩꯁꯨ ꯊꯕꯛ ꯑꯃ ꯆꯠꯀꯗꯕꯅꯤ, ꯉꯁꯤꯒꯤꯗꯤ ꯌꯧꯔꯒꯦ꯫" ꯁꯤ ꯍꯥꯏꯗꯨꯅ ꯅꯟꯗꯔꯥꯖ ꯀꯨꯟꯖꯣ ꯑꯅꯤꯗ ꯌꯦꯡꯂꯝꯃꯤ꯫ ꯅꯨꯡꯁꯤꯒꯤ ꯄꯥꯎꯈꯨꯝ ꯇꯥꯔꯝꯗ ꯃꯩꯔꯥꯕ ꯇꯍꯥ ꯇꯍꯥ ꯊꯣꯔꯛꯂꯦ꯫ ꯈꯣꯡꯊꯥꯡ ꯑꯗꯨ ꯒꯝ ꯒꯝ ꯊꯥꯡꯂꯛꯂꯒ ꯁꯨꯃꯥꯡꯗ ꯈꯥꯝꯂꯤꯕ ꯒꯥꯔꯤꯗꯨꯒꯤ ꯊꯣꯡ ꯍꯥꯡꯉꯤ꯫ ꯀꯔꯤꯒꯨꯝꯕ ꯑꯃ ꯅꯤꯡꯁꯤꯡꯂꯛꯇꯨꯅ ꯃꯩꯔꯥꯕ ꯆꯞ ꯂꯦꯞꯇꯨꯅ ꯑꯀꯣꯏꯕꯗꯨ ꯌꯦꯡꯂꯤ꯫ ꯍꯧꯔꯝꯃꯤ ꯉꯁꯤ ꯐꯥꯎꯕ ꯃꯥꯅ ꯆꯥꯔ ꯄꯤꯈꯤꯕ ꯂꯩꯍꯥꯎꯗꯣ ꯁꯅꯥ ꯏꯕꯦꯝꯃꯒꯤ ꯁꯨꯃꯥꯡꯗ ꯉꯁꯤ ꯐꯥꯎꯕ ꯍꯧꯔꯝꯂꯤ꯫ ꯂꯩꯕꯥꯛ ꯆꯐꯨꯗ ꯊꯥꯕ ꯂꯥꯏꯁꯪ ꯃꯃꯥꯡꯒꯤ ꯊꯔꯣꯗꯤ ꯃꯅꯥ ꯉꯥꯛꯇ ꯉꯥꯏꯔꯝꯂꯦ꯫ ꯈꯪꯗꯦ, ꯃꯇꯝ ꯅꯠꯇꯕꯅꯔꯥ? ꯑꯣꯏꯔꯣꯝ ꯊꯪꯕ ꯌꯦꯅꯈꯥꯗ ꯌꯦꯡꯂꯨꯏ꯫ ꯅꯤꯡꯁꯤꯡꯂꯛꯏ, ꯅꯣꯡꯉꯥꯜꯂꯛꯄꯗ ꯀꯦꯜꯂꯝꯕ ꯁꯤꯡꯒꯥꯔꯩꯒꯤ ꯈꯨꯖꯣꯛ ꯈꯨꯖꯣꯛ ꯁꯅꯥ ꯄꯤꯊ꯭ꯔꯥꯏꯗ ꯍꯥꯞꯂꯒ ꯃꯃꯥꯁꯦ ꯏꯕꯦꯝꯃꯅ ꯁꯅꯥ ꯀꯣꯔꯧ ꯈꯨꯔꯨꯝꯅꯕꯒꯤꯗꯃꯛ ꯁꯅꯥ ꯏꯕꯦꯝꯃꯅ ꯈꯨꯟꯖꯈꯤꯕ ꯌꯦꯅꯈꯥ ꯃꯇꯣꯟꯒꯤ ꯁꯤꯡꯒꯥꯔꯩ꯫ ꯑꯍꯣꯡꯕ ꯑꯃꯠꯇ ꯂꯩꯔꯝꯗꯦ꯫ ꯍꯣꯡꯂꯤꯕ ꯍꯥꯏꯕꯕꯨ ꯌꯨꯝꯐꯝ ꯑꯣꯏꯔꯤꯕ ꯃꯐꯝ ꯑꯗꯨꯒ ꯃꯈꯣꯏ ꯑꯅꯤꯒꯤ ꯊꯃꯣꯏ ꯈꯛꯇ ꯉꯥꯏꯔꯝꯂꯦ꯫ ꯍꯧꯈꯤꯕꯅ ꯂꯥꯡꯒꯣꯏ ꯆꯟꯁꯤꯜꯂꯛꯂꯕꯗ ꯃꯩꯔꯥꯕ ꯁꯣꯔ ꯇꯞꯅ ꯍꯣꯟꯊꯔꯒ ꯒꯥꯔꯤ ꯀꯥꯒꯦ ꯍꯣꯠꯅꯩ꯫ ꯑꯗꯨꯕꯨ ꯑꯔꯣꯏꯕ ꯑꯣꯏꯅ ꯃꯍꯧꯁꯥ ꯃꯥꯅ ꯍꯦꯛ ꯍꯦꯛ ꯌꯦꯡꯈꯤꯕ ꯂꯥꯏꯖꯒꯤ ꯀꯥꯒꯤ ꯊꯣꯡꯅꯥꯎ ꯑꯗꯨꯗ ꯉꯁꯤꯁꯨ ꯑꯣꯟꯈꯠꯇꯨꯅ ꯌꯦꯡꯂꯨꯏ꯫ ꯍꯣꯡꯕ ꯂꯩꯇ꯭ꯔꯕ ꯍꯩꯄꯥꯜ ꯂꯩꯄꯥꯜ ꯑꯗꯨꯒꯨꯝ ꯉꯁꯤꯁꯨ ꯂꯦꯞꯂꯝꯃꯤ, ꯃꯍꯧꯁꯥꯒꯨꯝ ꯂꯦꯞꯂꯝꯃꯤ꯫ ꯈꯦꯟꯅꯔꯤꯕ ꯍꯥꯏꯕꯕꯨ ꯃꯍꯧꯁꯥꯅ ꯁꯅꯥ ꯏꯕꯦꯝꯃꯒꯤ ꯃꯣꯃꯣꯟ ꯅꯣꯛꯄ ꯃꯥꯏꯊꯣꯡꯅ ꯃꯥꯕꯨ ꯌꯦꯡꯗꯨꯅ ꯅꯣꯛꯂꯝꯕꯅꯤ꯫ ꯑꯗꯨꯒ ꯉꯁꯤꯅ ꯄꯤꯅ ꯊꯨꯝꯃꯠꯂꯕ ꯃꯤꯠ ꯑꯗꯨꯒ ꯃꯊꯥ ꯅꯨꯡꯗꯅ ꯊꯣꯏꯕꯤꯕꯨ ꯆꯦꯠꯅ ꯀꯣꯜꯂꯒ ꯃꯥꯕꯨ ꯌꯦꯡꯗꯨꯅ ꯂꯦꯞꯂꯝꯃꯤ꯫ ꯃꯤꯠꯆꯥꯟꯅꯈꯤꯕ ꯃꯤꯠꯌꯦꯡ ꯑꯃꯗ ꯋꯥꯔꯧꯅ ꯂꯩꯁꯤꯟꯈꯤ ꯃꯔꯨꯝꯗ꯫